ꯏꯪꯂꯤꯁꯇ ꯍꯥꯏꯔꯒ ꯚꯣꯔꯇꯦꯛꯁ ꯍꯥꯏꯗꯣ, ꯎꯔꯨ ꯂꯩꯗꯅ ꯉꯁꯥꯏꯒꯤ ꯑꯃꯁꯨ ꯑꯣꯏꯔꯛꯀꯗ꯭ꯔꯥ, ꯑꯃꯁꯨ ꯑꯣꯏꯔꯛꯀꯗ꯭ꯔꯥ, ꯃꯦꯟꯁꯤ ꯏꯇꯥ ꯇꯥꯗꯕ ꯍꯥꯏꯇꯥꯔꯦ꯫ BJPꯒꯤ ꯂꯩꯔꯤꯕ ꯃꯥꯒꯤ, ꯀꯔꯤ ꯍꯥꯏꯅꯤ, ꯃꯤꯁꯔꯨꯜ ꯍꯥꯏꯒꯗ꯭ꯔꯥ, ꯃꯥꯒꯤ ꯃꯤꯁꯒꯕꯔꯅꯦꯟꯁꯅ ꯃꯔꯝ ꯑꯣꯏꯗꯨꯅ BJPꯗ ꯄ꯭ꯔꯖꯥꯒꯤ ꯊꯥꯖꯕ ꯋꯥꯠꯂꯛꯑꯦ꯫ ꯁꯤꯗꯤ ꯏꯂꯦꯛꯁꯟ, PNPꯒꯤ ꯏꯂꯦꯛꯁꯟ ꯔꯤꯖꯜꯅ ꯇꯥꯛꯈ꯭ꯔꯦꯗꯅꯀꯣ꯫ ꯑꯗꯨꯅ ꯑꯗꯨꯒꯤ ꯃꯊꯛꯇ BJPꯒꯤ ꯃꯅꯨꯡꯗꯁꯨ ꯂꯩꯔꯤꯕ ꯃꯈꯣꯏꯒꯤ MLAꯁꯤꯡꯒꯤ ꯃꯔꯛꯇ, ꯀꯔꯤ ꯍꯥꯏ, ꯂꯤꯗꯔꯁꯤꯞ ꯃꯨꯟꯅꯕꯒꯤ ꯑꯣꯏꯕ, ꯗꯤꯁꯤꯗꯦꯟꯁ ꯒ꯭ꯔꯨꯞ ꯊꯣꯛꯂꯛꯄ, ꯑꯁꯤꯒꯨꯝꯕꯅꯆꯤꯡꯕꯒꯤ ꯁꯤꯆꯨꯋꯦꯁꯟ ꯑꯃꯁꯨ ꯑꯩꯈꯣꯏꯅ ꯎꯕ ꯐꯪꯉꯦ꯫ ꯑꯗꯣ ꯍꯧꯖꯤꯛ ꯐꯥꯎꯕꯗ BJPꯒꯤ MLAꯁꯤꯡꯁꯤꯗ ꯌꯨꯅꯤꯇꯤ ꯂꯩ ꯍꯥꯏꯕꯁꯦ ꯑꯩꯈꯣꯏ ꯍꯥꯏꯕ ꯌꯥꯗꯦ ꯍꯥꯏꯔꯤꯕ꯫ ꯌꯨꯅꯤꯇꯤ ꯂꯩꯇꯦ, ꯌꯨꯅꯤꯇꯤ ꯂꯩꯔꯝꯕ ꯇꯥꯔꯒꯗꯤ ꯄ꯭ꯔꯦꯁꯤꯗꯦꯟꯠ ꯔꯨꯜꯁꯨ ꯂꯥꯛꯑꯝꯃꯣꯏ꯫ BJPꯒꯤ MLAꯁꯤꯡ ꯃꯔꯛꯇ ꯌꯨꯅꯤꯇꯤ ꯂꯩꯇꯕꯗꯒꯤ ꯄ꯭ꯔꯦꯁꯤꯗꯦꯟꯠ ꯔꯨꯜꯁꯤ ꯊꯝꯗꯕ ꯌꯥꯗꯗꯅ ꯊꯝꯈꯤꯕꯅꯤ ꯍꯥꯏꯔꯤꯕ꯫ ꯑꯗꯨꯅ BJPꯒꯤ ꯂꯩꯔꯤꯕ ꯃꯇꯨꯡꯒꯤ ꯂꯥꯛꯀꯗꯧꯔꯤꯕ ꯍꯤꯁꯇ꯭ꯔꯤꯁꯤꯗ ꯑꯃꯔꯣꯝꯗ ꯁꯣꯝꯅ ꯄ꯭ꯔꯖꯥꯔꯣꯝꯗꯒꯤ ꯔꯤꯖꯦꯛ ꯇꯧꯔꯛꯄ, ꯑꯗꯒꯤ ꯑꯃꯔꯣꯝꯗ ꯉꯁꯥꯏꯒꯤ ꯃꯣꯏ ꯃꯔꯛꯁꯤꯗ ꯑꯃꯨꯛ ꯁ꯭ꯄ꯭ꯂꯤꯠ ꯇꯧꯔꯛꯄ, ꯑꯃꯅ ꯍꯥꯏꯗꯤ ꯑꯃꯅ ꯄꯋꯥꯔ ꯄꯥꯏꯕꯗ ꯑꯃꯅ ꯁꯞꯄꯣꯔꯠ ꯇꯧꯅꯤꯡꯗꯕ, ꯄꯋꯥꯔꯒꯤ ꯁ꯭ꯇ꯭ꯔꯒꯜ ꯑꯃ ꯂꯥꯛꯄ꯫ ꯑꯗꯨꯅ BJP ꯏꯠꯁꯦꯜꯐꯁꯦ ꯃꯇꯝ ꯈꯔꯒꯤ ꯃꯇꯨꯡꯗ ꯁ꯭ꯄ꯭ꯂꯤꯠ ꯇꯧꯔꯛꯄ ꯌꯥꯕꯒꯤ ꯄꯣꯁꯤꯕꯤꯂꯤꯇꯤ ꯂꯩ ꯍꯥꯏꯔꯤꯕ꯫ ꯉꯁꯥꯏꯒꯤ ꯁꯄꯣꯁ ꯒꯚꯔꯟꯃꯦꯟꯠꯁꯦ ꯍꯧꯖꯤꯛꯀꯤ BJPꯒꯤ ꯂꯤꯗꯔꯁꯤꯞ ꯑꯃ ꯈꯜꯂꯒ ꯅꯔꯦꯟꯗ꯭ꯔ ꯃꯣꯗꯤ ꯂꯥꯛꯑꯒ ꯁꯄꯣꯁ ꯑꯃ ꯀꯩꯅꯣ ꯇꯧꯔꯦꯅ ꯈꯜꯂꯁꯦꯕꯀꯣ꯫ ꯑꯗꯨꯕꯨ BJP as a party is just like a sinking shipꯅꯦ ꯍꯥꯏꯔꯤꯕ꯫ ꯁꯤꯡꯀꯤꯡ ꯁꯤꯞꯇꯒꯤꯗꯤ ꯎꯆꯤꯐꯥꯎ ꯆꯤꯟꯊꯣꯛꯅꯩ ꯑꯗꯣ꯫ ꯑꯗꯣ ꯃꯗꯨꯅ ꯌꯥꯝꯅ ꯂꯥꯁꯇꯤꯡ ꯑꯣꯏꯒꯗꯕ ꯑꯗꯨꯒꯨꯝꯕ ꯑꯩꯒꯤ BJPꯒꯤ ꯒꯚꯔꯟꯃꯦꯟꯠ ꯂꯩꯔꯣꯏ꯫ ꯀꯩꯅꯣ ꯍꯥꯏꯗ ꯄꯣꯂꯤꯇꯤꯛꯁ ꯇꯧꯔꯤꯕ ꯃꯤꯁꯤꯡꯁꯦ, they always look at the next election. Next ꯏꯂꯦꯛꯁꯟꯗ ꯃꯈꯣꯏ ꯀꯥꯕꯁꯤ BJPꯗ ꯂꯩꯔꯒ ꯀꯥꯒꯗ꯭ꯔꯥ ꯀꯥꯔꯣꯏꯗ꯭ꯔꯥ ꯍꯥꯏꯕꯁꯤ ꯀꯟꯁꯤꯗꯔꯦꯁꯟꯁꯤꯅ ꯃꯔꯝ ꯑꯣꯏꯗꯨꯅ they will be many MLAs, BJP MLAs will be forced to leave ꯉꯁꯥꯏꯒꯤ BJP꯫ ꯑꯗꯨꯅ ꯑꯇꯣꯞꯄ ꯔꯤꯑꯦꯂꯥꯏꯟꯃꯦꯟꯠ ꯂꯥꯛꯄ, ꯑꯥꯏꯗꯔ ꯂꯣꯀꯦꯜ ꯄꯥꯔꯇꯤ ꯑꯃꯗ ꯌꯥꯎꯒꯦꯔꯥ, ꯅꯠꯇ꯭ꯔꯒ BJPꯗꯒꯤ ꯊꯣꯛꯂꯛꯀꯗꯧꯔꯤꯕ ꯐꯦꯛꯁꯟꯁꯤꯡꯗꯨꯅ ꯑꯇꯣꯞꯄ ꯄꯥꯔꯇꯤ ꯑꯃ ꯁꯦꯝꯒꯦꯔꯥ, ꯅꯠꯇ꯭ꯔꯒ ꯑꯦꯛꯖꯤꯁꯇꯤꯡ ꯄꯥꯔꯇꯤ ꯑꯃꯗ ꯃꯔꯖ ꯇꯧꯒꯦꯔꯥ, ꯑꯗꯨꯒꯨꯝꯕꯒꯤ ꯌꯥꯝꯅ ꯑꯟꯁ꯭ꯇꯦꯕꯜ ꯑꯣꯏꯕ ꯁꯤꯆꯨꯋꯦꯁꯟ ꯑꯃ ꯂꯥꯛꯀꯗꯧꯕ ꯃꯥꯜꯂꯤ꯫ ꯑꯁꯤ ꯅꯠꯇꯕ ꯑꯇꯩ ꯑꯇꯩ ꯑꯩꯈꯣꯏꯒꯤ major party, Indian National Congress, ꯍꯥꯟꯅꯗꯒꯤ ꯌꯥꯝꯅ ꯂꯤꯡꯅ ꯂꯥꯛꯄꯅꯤ, ꯆꯍꯤ 15 ꯑꯩꯈꯣꯏꯒꯤ ꯁꯥꯔ ꯏꯕꯣꯕꯤꯅ ꯁꯔꯀꯥꯔ ꯄꯥꯏꯗꯅ ꯂꯩꯔꯝꯃꯦ, ꯑꯩꯈꯣꯏ ꯃꯥꯒꯤ ꯃꯈꯥꯗꯁꯨ ꯑꯩꯈꯣꯏ ꯁꯔꯚ ꯇꯧꯖꯔꯛꯏ꯫ ꯑꯗꯨꯕꯨ ꯀꯣꯡꯒ꯭ꯔꯦꯁ ꯄꯥꯔꯇꯤꯒꯤꯁꯨ ꯍꯧꯖꯤꯛ ꯍꯧꯖꯤꯛꯃꯛꯁꯦ ꯑꯩꯈꯣꯏꯅ ꯁꯨꯝ ꯎꯕꯗ, MLAꯁꯤ ꯀꯥꯔꯛꯄꯁꯤ ꯌꯥꯝ ꯍꯟꯊꯔꯛꯄ ꯍꯥꯏꯇꯥꯔꯦꯀꯣ꯫ 2017ꯒꯤ ꯏꯂꯦꯛꯁꯟꯗ 28 ꯀꯥꯔꯤꯕꯅꯤ꯫ ꯑꯗꯨꯒꯤ ꯃꯃꯥꯡꯗꯗꯤ, ꯑꯗꯨꯒꯤ ꯃꯃꯥꯡ 17 ꯃꯃꯥꯡꯗ 12ꯇꯗꯤ ꯑꯩꯅ ꯈꯟꯕꯗ ꯀꯣꯡꯒ꯭ꯔꯦꯁꯀꯤ ꯀꯥꯕꯁꯦ 42 ꯀꯥꯕ꯭ꯔꯥ ꯀꯩꯅꯣ ꯇꯧꯕꯅꯤ꯫ ꯌꯥꯝꯅ ꯄꯣꯄꯨꯂꯔ ꯑꯣꯏꯔꯝꯕ꯫ ꯑꯗ 2017ꯒꯤ ꯏꯂꯦꯛꯁꯟꯁꯤꯗ 28ꯁꯦ ꯀꯥꯔꯒ, ꯁꯦꯟꯇꯔꯗ BJPꯅ ꯂꯩꯈꯤꯕꯅ ꯃꯔꯝ ꯑꯣꯏꯗꯅ ꯉꯁꯥꯏꯒꯤ, ꯀꯔꯤ ꯍꯥꯏꯅꯤ, 21ꯗ ꯀꯥꯕ BJPꯅ ꯁꯔꯀꯥꯔ ꯁꯦꯝꯈꯤꯑꯕ꯫ ꯑꯗ ꯁꯔꯀꯥꯔ ꯁꯦꯝꯕ ꯃꯇꯝꯁꯤꯗꯁꯨ ꯃꯤꯔꯥꯖ ꯀꯃꯥꯏꯅ ꯇꯧꯒꯦꯗ, ꯒꯕꯔꯅꯔꯁꯦ ꯑꯩꯈꯣꯏꯅ ꯅ꯭ꯌꯨꯇ꯭ꯔꯦꯜ ꯑꯣꯏ ꯍꯥꯏꯅ ꯑꯩꯈꯣꯏ ꯂꯧꯕ ꯌꯥꯗꯦ ꯍꯥꯏꯔꯤꯕ꯫ Sometimes governors act like an agent of the power at the center. ꯃꯈꯣꯏꯅ ꯑꯄꯥꯝꯕꯗꯣ ꯇꯥꯅꯕ, ꯑꯗꯨꯒꯤ ꯃꯦꯁꯤꯅꯦꯁꯟ ꯇꯧꯕ, ꯏꯟꯖꯤꯅꯤꯌꯥꯔꯤꯡ ꯇꯧꯕꯁꯤꯗ ꯒꯕꯔꯅꯔꯁꯤꯡꯁꯨ ꯌꯥꯎꯗꯕꯗꯤ ꯅꯠꯇꯦ ꯍꯥꯏꯔꯤꯕ꯫ ꯑꯗꯨꯅ ꯒꯕꯔꯅꯔꯁꯦ, they play an important role in government formationꯅꯤ꯫ ꯃꯁꯤꯗ ꯀꯣꯟꯁꯇꯤꯇ꯭ꯌꯨꯁꯟꯅ ꯄꯤꯗꯕ ꯃꯥꯒꯤ ꯗꯤꯁꯀ꯭ꯔꯤꯁꯅꯔꯤ ꯑꯣꯏꯕ ꯁꯔꯇꯦꯟ ꯄꯥꯋꯔ ꯈꯔ ꯁꯤꯖꯤꯟꯅꯔꯤ ꯍꯥꯏꯔꯤꯕ ꯒꯕꯔꯅꯔꯅ꯫ ꯑꯗꯨꯅ ꯀꯣꯡꯒ꯭ꯔꯦꯁꯀꯤꯁꯨ 28 ꯀꯥꯔꯝꯕꯗꯒꯤ ꯃꯊꯪꯗ 2022ꯗꯗꯤ ꯀꯣꯡꯒ꯭ꯔꯦꯁ ꯊꯥꯗꯣꯛꯑꯒ ꯆꯠꯈꯤꯕ ꯈꯣꯠꯈꯤꯕ ꯃꯤ ꯃꯌꯥꯝꯁꯤ ꯆꯠꯈꯤꯕꯗꯒꯤ, BJPꯁꯤꯅ ꯈꯔ ꯁꯔꯀꯥꯔ ꯁꯦꯝꯃꯨꯔꯕꯅꯤ, ꯃꯤ ꯄꯥꯋꯔ ꯍꯥꯏꯁꯦ, everybody wants to be associated with power. ꯑꯗ BJPꯗ ꯈꯔ ꯌꯥꯎꯈꯤꯕ, ꯑꯗꯨꯅ ꯀꯣꯡꯒ꯭ꯔꯦꯁꯀꯤꯁꯦ ꯈꯔ ꯃꯔꯥꯏ ꯆꯥꯏꯊꯔꯛꯇꯅ MLA ꯃꯉꯥꯗꯒꯤ ꯍꯦꯟꯅ ꯀꯥꯕ ꯉꯝꯍꯧꯗꯕ 2022ꯗ꯫ ꯑꯗ ꯍꯧꯖꯤꯛꯇꯤ ꯑꯃꯨꯛ ꯄ꯭ꯔꯖꯥꯒꯤ ꯃꯤꯠꯌꯦꯡꯗ ꯀꯣꯡꯒ꯭ꯔꯦꯁꯁꯦ ꯈꯔ ꯐꯒꯠꯂꯛꯄꯒꯤ ꯃꯑꯣꯡꯗꯤ ꯈꯔ ꯂꯩꯔꯦ ꯍꯥꯏꯔꯤꯕ꯫ ꯑꯣꯜꯇꯔꯅꯦꯇꯤꯞ ꯑꯣꯏꯅ BJP ꯌꯥꯗ꯭ꯔꯒꯗꯤ ꯑꯩꯈꯣꯏ ꯀꯔꯝꯕ ꯄꯥꯔꯇꯤꯅ ꯍꯦꯟꯅ ꯐꯒꯗꯒꯦ ꯈꯔ ꯍꯥꯏꯁꯦ, certain section of the people ꯑꯩꯈꯣꯏꯅ ꯁꯨꯝ ꯄ꯭ꯔꯖꯥꯒ ꯁꯨꯝ ꯀꯟꯇꯦꯛ ꯇꯧꯕꯗ ꯀꯣꯡꯒ꯭ꯔꯦꯁꯅ ꯑꯣꯜꯇꯔꯅꯦꯇꯤꯞ ꯑꯣꯏꯅ ꯑꯣꯏ ꯍꯥꯏꯅ ꯈꯟꯕ ꯑꯗꯨꯒꯨꯝꯕ ꯃꯤꯁꯨ ꯌꯥꯝ ꯂꯩ ꯍꯥꯏꯔꯤꯕ ꯃꯅꯤꯄꯨꯔꯗ꯫ ꯍꯥꯏꯗꯤ ꯍꯥꯟꯅ ꯀꯣꯡꯒ꯭ꯔꯦꯁꯀꯤ ꯑꯇꯩ ꯑꯇꯩ, ꯀꯔꯤ ꯍꯥꯏ, ꯋꯤꯛꯅꯦꯁ ꯂꯩꯕꯗꯨ ꯍꯧꯖꯤꯛ BJPꯒꯤ ꯑꯁꯣꯟꯕꯁꯤꯡꯁꯤ ꯍꯦꯟꯅ ꯎꯔꯨꯔꯒ, "ꯑꯦ, ꯀꯪꯒ꯭ꯔꯦꯁꯅ ꯐꯗ꯭ꯔꯥ?" ꯍꯥꯏꯕ ꯑꯗꯨꯒꯨꯝꯕ ꯃꯤꯠꯌꯦꯡꯁꯨ ꯑꯃ ꯂꯥꯛꯄ ꯌꯥꯎꯏ꯫ ꯑꯗꯨꯅ ꯍꯧꯖꯤꯛꯁꯤ ꯀꯪꯒ꯭ꯔꯦꯁꯇꯁꯨ ꯑꯃꯨꯛ ꯂꯩꯔꯤꯕ ꯀꯣꯏꯁꯟ ꯃꯥꯔꯛꯇꯤ, ꯀꯪꯒ꯭ꯔꯦꯁ ꯑꯦꯂꯣꯟꯁꯦ ꯃꯊꯪꯗ, ꯀꯔꯤ ꯍꯥꯏꯅꯤ, ꯃꯦꯖꯤꯛ ꯅꯝꯕꯔ ꯍꯥꯏꯔꯤꯕ ꯃꯦꯖꯣꯔꯤꯇꯤ 31 MLA ꯀꯥꯕ ꯉꯝꯒꯗ꯭ꯔꯥ ꯉꯝꯃꯣꯏꯗ꯭ꯔꯥ ꯁꯤꯁꯨ ꯀꯣꯏꯁꯟ ꯑꯆꯧꯕ ꯑꯃꯅꯤ ꯍꯥꯏꯔꯤꯕ꯫ ꯑꯗꯨꯅ ꯍꯧꯖꯤꯛꯁꯦ ꯄꯣꯂꯤꯇꯤꯀꯦꯜ ꯔꯤꯑꯦꯂꯥꯏꯟꯃꯦꯟꯗ ꯀꯪꯒ꯭ꯔꯦꯁ ꯄꯥꯔꯇꯤꯒꯤꯁꯨ ꯃꯈꯣꯏ ꯀꯅꯥꯒ ꯆꯠꯃꯤꯟꯅꯔꯒ ꯃꯈꯣꯏ ꯁꯔꯀꯥꯔ ꯁꯦꯝꯕ ꯌꯥꯒꯗꯒꯦ? ꯃꯈꯣꯏꯅ ꯁꯨꯗ꯭ꯔꯁꯨ ꯑꯇꯣꯞꯄ ꯌꯥꯎꯁꯜꯂꯒ ꯁꯔꯀꯥꯔ ꯁꯦꯝꯕ ꯌꯥꯒꯗꯒꯦ ꯍꯥꯏꯁꯤ ꯀꯥꯜꯀꯨꯂꯦꯁꯟꯁꯤ ꯀꯣꯡꯒ꯭ꯔꯦꯁꯀꯤꯁꯨ ꯍꯧꯖꯤꯛ ꯇꯧꯕ ꯗꯔꯀꯥꯔ ꯂꯩꯔꯦ ꯍꯥꯏꯔꯤꯕ, ꯃꯣꯏ ꯆꯠꯃꯤꯟꯅꯕ ꯌꯥꯕꯁꯦ꯫ ꯑꯗ BJP ꯔꯣꯝ ꯁꯥꯏꯠꯀꯤꯗꯤ ꯍꯧꯖꯤꯛꯀꯤ ꯑꯦꯂꯥꯏ ꯂꯩꯔꯤꯁꯤ BJP ꯏꯠꯁꯦꯜꯐꯁꯤꯒ NPFꯁꯤꯒ ꯑꯗꯨꯝ ꯃꯣꯏ NDAꯒꯤ ꯑꯦꯂꯥꯌꯟꯁ ꯑꯣꯏꯈ꯭ꯔꯦ, NPPꯁꯨ ꯑꯦꯂꯥꯌꯟꯁ ꯑꯣꯏꯈ꯭ꯔꯦ, ꯏꯚꯟ JDUꯁꯨ, ꯑꯩꯅ ꯂꯩꯖꯔꯤꯕ JDUꯁꯨ ꯑꯦꯂꯥꯌꯟꯁ ꯂꯩꯈ꯭ꯔꯦ꯫ ꯑꯗꯨꯅ BJPꯒꯤꯗꯤ ꯑꯦꯂꯥꯏꯁꯤ ꯃꯁꯤꯡ ꯌꯥꯝꯃꯤ ꯍꯥꯏꯔꯤꯕ꯫ ꯁꯄꯣꯁ BJPꯒꯤ ꯈꯔꯗ ꯀꯥꯔꯛꯑꯒꯁꯨ, ꯑꯦꯂꯥꯏꯁꯤꯡꯁꯤꯗ ꯌꯥꯝꯅ ꯀꯥꯔꯛꯑꯒꯗꯤ ꯃꯦꯖꯣꯔꯤꯇꯤ ꯂꯥꯛꯄꯒꯤ ꯑꯗꯨꯒꯤ ꯆꯥꯟꯁꯁꯤ ꯑꯗꯨꯝ ꯌꯥꯝ ꯂꯩ ꯍꯥꯏꯔꯤꯕ꯫ ꯑꯗꯨꯅ ꯉꯁꯥꯏꯒꯤ ꯀꯣꯡꯒ꯭ꯔꯦꯁꯅꯁꯨ ꯃꯁꯤ ꯑꯦꯂꯥꯏ ꯁꯦꯝꯕ, ꯑꯦꯂꯥꯏ ꯊꯤꯕꯁꯦ ꯃꯁꯤ ꯗꯔꯀꯥꯔ ꯑꯣꯏ꯫ ꯑꯗꯨꯅ ꯑꯗꯨꯕꯨ ꯀꯔꯤꯝꯇ ꯍꯥꯏꯕ ꯉꯝꯗꯦ꯫ ꯑꯗꯣ ꯍꯪ ꯑꯣꯏꯕ ꯑꯗꯨꯒꯨꯝꯕ ꯄꯥꯔꯂꯥꯃꯦꯟ, ꯍꯪ ꯑꯣꯏꯕ ꯑꯦꯁꯦꯝꯕ꯭ꯂꯤꯗꯤ ꯁꯣꯏꯗꯅ ꯂꯥꯛꯀꯅꯤ, ꯀꯅꯥꯝꯇ ꯃꯦꯖꯣꯔꯤꯇꯤ ꯐꯪꯉꯣꯏ꯫ ꯑꯗ ꯑꯦꯂꯥꯌꯟꯁ ꯁꯦꯝꯕ ꯍꯩꯕ ꯀꯥꯡꯕꯨꯅ ꯃꯊꯪꯒꯤ ꯄꯋꯥꯔꯗ ꯂꯥꯛꯀꯅꯤ ꯍꯥꯏꯗꯅ ꯃꯤꯔꯥꯖ ꯑꯩ ꯑꯗꯨꯃꯥꯏꯅ ꯊꯝꯖꯒꯦ꯫ ꯀꯀꯥ, ꯁꯤꯗ ꯑꯩ ꯐꯣꯂꯣ ꯑꯞ ꯑꯃꯈꯛꯇꯪ ꯇꯧꯖꯍꯧꯒꯦ꯫ ꯉꯁꯥꯏꯒꯤ ꯄꯣꯂꯤꯇꯤꯀꯦꯜ ꯔꯤꯑꯦꯂꯥꯏꯟꯃꯦꯟꯒꯤ ꯃꯇꯥꯡꯗ ꯑꯩꯈꯣꯏꯒꯤ ꯀꯀꯥꯅ ꯊꯝꯕꯤꯔꯤꯕꯁꯦ, ꯑꯅꯧꯕ ꯄꯣꯂꯤꯇꯤꯀꯦꯜ ꯏꯀ꯭ꯋꯦꯁꯟ ꯑꯃ ꯂꯥꯛꯇꯥꯔꯒꯗꯤ, BJPꯁꯤ ꯁ꯭ꯄ꯭ꯂꯤꯠ ꯇꯧꯕ ꯌꯥꯕꯒꯤ ꯑꯣꯏꯊꯣꯛꯄ, BJPꯗꯒꯤ MLA ꯃꯌꯥꯝ ꯑꯃ ꯆꯦꯟꯊꯣꯛꯈꯤꯕ ꯌꯥꯕꯒꯤ ꯑꯣꯏꯊꯣꯛꯄ, ꯍꯧꯖꯤꯛ ꯍꯧꯖꯤꯛ BJP ꯃꯁꯥꯃꯛꯁꯦ ꯁꯤꯡꯀꯤꯡ ꯁꯤꯞꯅꯤ ꯍꯥꯏꯕꯤꯔꯤ꯫ ꯅꯥꯀꯜ ꯑꯃꯔꯣꯝꯗ ꯑꯩꯈꯣꯏꯒꯤ ꯃꯅꯤꯄꯨꯔꯒꯤ ꯍꯥꯟꯅꯒꯤ ꯆꯤꯐ ꯃꯤꯅꯤꯁꯇꯔ ꯁꯨꯔꯦꯟ ꯕꯤꯔꯦꯟꯅ ꯍꯟꯗꯛ BJPꯒꯤ ꯐꯪꯁꯟ ꯑꯃꯗ ꯐꯣꯡꯗꯣꯛꯈꯤꯕ ꯋꯥꯐꯝꯁꯤ, BJPꯅ ꯅꯦꯛꯁ ꯏꯂꯦꯛꯁꯟꯗꯗꯤ ꯁꯤꯠ 40 ꯁꯦꯀ꯭ꯌꯣꯔ ꯇꯧꯕ ꯉꯝꯒꯅꯤ ꯍꯥꯏꯕꯒꯤ, ꯉꯁꯥꯏ ꯑꯩꯈꯣꯏꯅ ꯃꯦꯖꯤꯛ ꯅꯝꯕꯔꯗꯤ ꯇꯣꯛꯈ꯭ꯔꯒ, ꯑꯗꯨꯐꯥꯎ ꯍꯥꯏꯔꯤ, ꯀꯔꯤ ꯍꯥꯏꯕꯤꯅꯤꯡꯉꯤ? ꯃꯗꯨ ꯌꯥꯝ ꯔꯤꯌꯦꯂꯤꯁꯇꯤꯛ ꯑꯣꯏꯗꯦ ꯍꯥꯏꯇꯥꯔꯦ꯫ ꯔꯤꯌꯦꯂꯤꯁꯇꯤꯛ ꯑꯣꯏꯗꯦ ꯍꯥꯏꯗꯤ ꯃꯗꯨ ꯄ꯭ꯔꯤꯗꯤꯛꯁꯟꯗꯣ, ꯃꯗꯨ ꯈꯤꯇꯪ ꯔꯤꯌꯦꯂꯤꯁꯇꯤꯛ ꯑꯣꯏꯗꯦ꯫ ꯀꯩꯅꯣꯗꯤ MP ꯏꯂꯦꯛꯁꯟꯗ ꯍꯥꯏꯗꯤ ꯀꯣꯡꯒ꯭ꯔꯦꯁꯀꯤ MP ꯑꯅꯤꯃꯛ ꯂꯣꯏ ꯀꯥꯈ꯭ꯔꯦꯗꯅꯀꯣ꯫ ꯑꯗꯨꯅ BJPꯅ 40ꯒ ꯍꯜꯂꯛꯀꯅꯤ ꯍꯥꯏꯁꯤꯗꯤ ꯀꯔꯤ ꯍꯥꯏꯅꯤ, ꯀꯔꯤ ꯕꯦꯁꯤꯁꯇ ꯍꯥꯏꯔꯤꯕꯁꯦ ꯀꯣꯏꯁꯟ ꯑꯃ ꯍꯪꯅꯤꯡꯉꯥꯏ ꯂꯩ ꯍꯥꯏꯔꯤꯕ꯫ ꯑꯗ ꯃꯅꯤꯄꯨꯔꯒꯤ ꯂꯩꯕ ꯄ꯭ꯔꯖꯥ ꯃꯌꯥꯝꯁꯤꯡꯁꯤꯅ BJPꯁꯤ ꯄꯦꯟꯗꯕ, ꯔꯤꯖꯦꯛ ꯇꯧꯔꯛꯄꯒꯤ ꯃꯔꯛꯁꯤꯗ ꯁꯨꯃꯥꯏꯅ ꯇꯧꯅ ꯍꯥꯏꯕꯁꯦ, ꯃꯁꯤ ꯈꯤꯇꯪ ꯔꯤꯌꯦꯂꯤꯁꯇꯤꯛ ꯑꯣꯏꯗꯦ ꯍꯥꯏꯅ ꯑꯩ ꯑꯗꯨꯝ ꯂꯧꯊꯣꯛꯑꯒ ꯂꯩꯃꯧꯕꯗꯨ ꯀꯥꯕ ꯌꯥꯏ꯫ ꯑꯗꯨ ꯈꯔ ꯔꯤꯌꯦꯂꯤꯁꯇꯤꯛ ꯑꯣꯏꯗꯦ ꯍꯥꯏꯅ ꯑꯗꯨꯃꯥꯏꯅ ꯊꯝꯖꯒꯦ꯫ ꯑꯣꯀꯦ꯫ ꯑꯣꯀꯦ, ꯈꯔ ꯔꯤꯌꯦꯂꯤꯁꯇꯤꯛ ꯑꯣꯏꯗꯦꯅ ꯑꯩꯈꯣꯏꯒꯤ ꯍꯥꯏꯕꯤꯔꯤ꯫ ꯑꯗꯨ ꯍꯧꯖꯤꯛ ꯍꯧꯖꯤꯛꯇꯤ JDUꯒ BJPꯒꯁꯤ ꯆꯨꯡꯁꯤꯟꯅꯕ ꯒꯚꯔꯟꯃꯦꯟ ꯑꯃꯅꯤ, ꯁꯦꯟꯇꯔꯗꯁꯨ ꯁꯦꯝꯃꯤꯕ, ꯁ꯭ꯇꯦꯠꯇꯁꯨ꯫ ꯑꯦꯅꯤꯋꯦ, ꯑꯩ ꯏꯌꯥꯝꯕ ꯔꯕꯤꯗ ꯑꯃꯨꯛ ꯂꯥꯛꯆꯒꯦ꯫ ꯑꯩ ꯀꯀꯥ ꯅꯕꯀꯤꯁꯣꯔꯗ ꯑꯃꯨꯛ ꯂꯥꯛꯆꯒꯦ꯫ ꯀꯀꯥꯗ ꯂꯥꯛꯆꯅꯤꯡꯕꯗ ꯑꯍꯥꯟꯕꯗ ꯀꯀꯥꯕꯨ ꯇꯔꯥꯝꯅ ꯑꯣꯛꯆꯔꯤ, ꯔꯤꯇꯥꯌꯔꯠ ꯆꯤꯐ ꯁꯦꯀ꯭ꯔꯦꯇꯔꯤ, ꯑꯩꯈꯣꯏ ꯀꯀꯥ ꯅꯕꯀꯤꯁꯣꯔ꯫ ꯑꯍꯥꯟꯕꯗ ꯀꯀꯥꯗ ꯂꯥꯛꯆꯅꯤꯡꯕꯁꯤ, No charge in 7 months. ꯍꯟꯗꯛꯀꯤ ꯀꯣꯟꯐ꯭ꯂꯤꯛꯁꯤꯗ ꯊꯣꯛꯈꯤꯕ ꯌꯥꯝꯅ ꯏꯟꯖꯁꯇꯤꯁꯀꯤ ꯒ꯭ꯔꯦꯚ ꯑꯣꯐꯦꯟꯁ ꯃꯌꯥꯝ ꯑꯃꯈꯛ, ꯃꯤꯌꯥꯝꯒꯤ ꯑꯗꯨꯛꯀꯤ ꯃꯇꯤꯛ ꯊꯃꯣꯏ ꯁꯣꯛꯈꯤꯕ, ꯀꯥꯏꯈꯤꯕ ꯊꯧꯗꯣꯛꯁꯤꯡꯒꯤ ꯃꯅꯨꯡꯗ one of the most important case ꯑꯃ ꯑꯣꯏꯔꯤꯅꯤ꯫ ꯃꯁꯤꯗ ꯊꯧꯗꯣꯛ ꯋꯥꯊꯣꯛ ꯃꯌꯥꯝ ꯊꯣꯛꯇꯅ, MLA ꯃꯌꯥꯝ ꯑꯃꯒꯤ ꯌꯨꯝ ꯊꯣꯝꯖꯤꯟꯗꯅ ꯍꯥꯏꯕ ꯊꯧꯗꯣꯛꯁꯤꯒꯤ ꯑꯥꯐꯇꯔꯃꯥꯠꯇ ꯃꯌꯥꯝꯅ ꯍꯧꯔꯛꯇꯅ ꯊꯤꯡꯕ ꯉꯝꯗꯕ ꯃꯑꯣꯡꯗ ꯊꯣꯛꯂꯛꯈꯤꯕ ꯑꯆꯧꯕ ꯏꯟꯁꯤꯗꯦꯟ ꯑꯃꯈꯛ ꯑꯣꯏꯈꯤꯕꯅꯤ꯫ ꯃꯗꯨ ꯂꯥꯛꯁꯟꯅꯕ ꯍꯣꯠꯅꯕꯗ ꯃꯅꯤꯄꯨꯔꯒꯤ ꯁ꯭ꯇꯦꯠ ꯁꯦꯀ꯭ꯌꯨꯔꯤꯇꯤꯗ ꯌꯥꯝ ꯆꯥꯎꯕ ꯆꯦꯂꯦꯟꯖ ꯑꯃ ꯑꯣꯏꯈꯤꯕ ꯊꯧꯗꯣꯛ ꯑꯃꯈꯛꯅꯤ꯫ ꯁꯤꯒꯤ ꯊꯧꯗꯣꯛꯁꯤ ꯐꯥꯎꯕꯁꯦ ꯏꯟ 7 ꯃꯟꯁꯇ ꯚꯤꯖꯤꯕꯜ ꯑꯣꯏꯕ ꯃꯁꯤꯒꯤ ꯏꯟꯚꯦꯁꯇꯤꯒꯦꯇꯤꯚ ꯔꯤꯄꯣꯔꯠ ꯑꯃ ꯐꯥꯎꯕ ꯑꯩꯈꯣꯏ ꯎꯕ ꯉꯝꯗꯕ ꯇꯥꯔꯒꯗꯤ, ꯍꯧꯖꯤꯛ ꯅꯔꯦꯟꯗ꯭ꯔ ꯃꯣꯗꯤ ꯂꯥꯛꯄ ꯌꯥꯏꯒ ꯍꯥꯏꯅꯔꯤꯕ ꯃꯑꯣꯡꯁꯤꯗ ꯀꯃꯥꯏꯅ ꯃꯤꯌꯥꯝꯁꯤ ꯄꯦꯜꯍꯟꯒꯗꯒꯦ ꯍꯥꯏꯕꯁꯤꯅꯤ꯫ ꯀꯔꯝꯕ ꯄ꯭ꯔꯣꯃꯤꯁꯅ, ꯑꯗꯒꯤ ꯀꯔꯝꯕ ꯋꯥꯍꯩꯅ ꯃꯤꯌꯥꯝꯁꯤ ꯄꯦꯜꯍꯟꯕ ꯉꯝꯒꯗꯒꯦ ꯍꯥꯏꯕꯁꯤ ꯑꯆꯧꯕ ꯋꯥꯍꯪ ꯑꯃꯗꯤ ꯑꯣꯏꯔꯦ꯫ ꯀꯀꯥ, ꯀꯃꯥꯏꯅ ꯌꯦꯡꯕꯤ? ꯁꯤꯒꯤ ꯊꯧꯗꯣꯛꯁꯤ ꯌꯥꯝꯅ ꯁꯦꯟꯁꯤꯇꯤꯚ ꯑꯣꯏꯕ, ꯑꯩꯈꯣꯏꯒꯤ ꯃꯅꯤꯄꯨꯔꯒꯤ ꯄ꯭ꯔꯖꯥꯁꯤꯡꯒꯤ ꯄꯕ꯭ꯂꯤꯛ ꯑꯦꯡꯒ꯭ꯋꯤꯁ ꯑꯃꯁꯨꯡ ꯑꯥꯎꯠꯀ꯭ꯔꯥꯏ ꯂꯩꯈꯤꯕ, ꯄꯦꯟꯗꯕ, ꯁꯥꯎꯅꯤꯡꯕ ꯀꯌꯥ ꯐꯣꯡꯗꯣꯛꯅꯈꯤꯕ ꯑꯗꯨꯒꯨꯝꯕ ꯊꯧꯗꯣꯛ ꯑꯃꯅꯤ ꯍꯥꯏꯔꯤꯕ꯫ ꯃꯗꯨꯗꯒꯤ ꯑꯩꯈꯣꯏꯅ ꯍꯦꯛꯇ ꯐꯣꯇꯣ ꯅꯨꯡꯇꯣ ꯌꯦꯡꯕꯗꯁꯨ ꯑꯉꯥꯡꯁꯤꯡ, ꯅꯨꯄꯤ ꯃꯆꯥꯁꯤꯡ, ꯅꯨꯄꯥ ꯃꯆꯥꯁꯤꯡ ꯂꯩꯔꯤꯕꯁꯤ ꯍꯦꯛꯇ ꯌꯦꯡꯕꯗ ꯃꯤꯅꯨꯡꯁꯤ ꯈꯪꯗꯕ ꯃꯑꯣꯡꯗ ꯀꯩꯅꯣ ꯇꯧꯈꯤꯕ, ꯍꯥꯠꯈꯤꯕꯒꯤ ꯃꯑꯣꯡꯁꯤ ꯎꯕꯗ ꯑꯩꯈꯣꯏꯁꯤ ꯌꯥꯝ ꯄꯦꯟꯗꯦ, ꯅꯨꯡꯉꯥꯏꯇꯦ꯫ ꯑꯗꯨꯒ ꯊꯧꯗꯣꯛ ꯑꯁꯤꯕꯨ ꯊꯤꯖꯤꯜꯂꯤꯕ NIAꯒꯤ ꯁꯥꯏꯠꯇꯒꯤ ꯑꯃꯨꯛ ꯌꯦꯡꯉꯁꯦ ꯍꯥꯏꯕꯀꯣ꯫ NIAꯁꯨ ꯃꯁꯤ ꯊꯧꯗꯣꯛꯇꯨ ꯊꯣꯛꯏꯉꯩꯗ ꯀꯅꯥꯒꯨꯝꯕ ꯑꯥꯏ ꯋꯤꯠꯅꯦꯁ ꯂꯩꯗꯅ, ꯈꯣꯡꯕꯁꯤꯅ ꯍꯥꯠꯄꯅꯤ, ꯆꯥꯎꯕꯁꯤꯅ ꯍꯥꯠꯄꯅꯤ, Aꯅ ꯍꯥꯠꯄꯅꯤ, Bꯅ ꯍꯥꯠꯄꯅꯦꯅ ꯈꯨꯗꯣꯝꯕꯤ ꯊꯤꯟꯕ ꯉꯝꯕ ꯃꯤꯁꯨ ꯍꯦꯛ NIAꯁꯨ ꯊꯤꯕꯗ ꯈꯔꯗꯤ ꯁꯨꯝ ꯋꯥꯔꯝꯕ ꯌꯥꯏ ꯀꯣ꯫ ꯀꯩꯅꯣ ꯍꯥꯏꯕ ꯊꯧꯗꯣꯛꯁꯤ ꯊꯣꯛꯏꯁꯤ ꯅꯨꯡꯗꯥꯡꯒꯤ ꯃꯇꯝꯗꯔ, ꯖꯪꯒꯜꯗꯔ, ꯌꯥꯝ ꯔꯤꯃꯣꯠ ꯑꯣꯏꯕ ꯃꯐꯝꯗ ꯂꯩꯕꯅꯤꯅꯦ ꯍꯥꯏꯔꯤꯕ꯫ ꯑꯗꯨꯅ NIAꯁꯨ ꯍꯧꯖꯤꯛꯀꯤ ꯃꯔꯤ ꯃꯈꯣꯡ ꯂꯪꯂꯥ ꯂꯪꯖꯤꯟꯁꯦ ꯊꯤꯔꯛꯑꯒ ꯍꯥꯏꯔꯤꯕ ꯑꯦꯀ꯭ꯌꯨꯁꯁꯤꯡꯁꯦ ꯊꯤꯅꯕ ꯉꯁꯥꯏꯒꯤ ꯂꯣꯒꯤ ꯃꯇꯨꯡ ꯏꯟꯅꯗꯤ ꯑꯩꯈꯣꯏꯅ ꯃꯔꯥꯜ ꯂꯩ ꯍꯥꯏꯗꯅ, ꯅꯠꯇ꯭ꯔꯒ ꯃꯥꯅ ꯑꯩꯈꯣꯏꯒꯤ ꯍꯥꯏꯔꯤꯕ ꯅꯨꯄꯤ ꯃꯆꯥ, ꯅꯨꯄꯥ ꯃꯆꯥ ꯑꯉꯥꯡ ꯑꯍꯨꯝ ꯑꯃꯁꯨꯡ ꯅꯨꯄꯤ ꯑꯍꯨꯝꯁꯤ ꯍꯥꯠꯂꯤ ꯍꯥꯏꯕꯁꯦ, ꯑꯟꯇꯤꯜ ꯑꯦꯟ ꯑꯟꯂꯦꯁ ꯀꯣꯔꯠꯅ ꯃꯗꯨꯒꯤ ꯃꯥꯒꯤ ꯔꯥꯏ ꯄꯤꯗ꯭ꯔꯤꯕ ꯃꯈꯩꯗꯤ ꯃꯈꯣꯏꯁꯤ ꯏꯅꯣꯁꯦꯟ ꯑꯣꯏ ꯍꯥꯏꯗꯅ ꯑꯩꯈꯣꯏ ꯂꯧꯅꯦꯅ ꯑꯥꯏꯟꯗ ꯌꯥꯎꯔꯦ꯫ ꯑꯥꯏꯟꯒꯤ ꯃꯇꯥꯡꯗꯤ ꯑꯩꯗꯤ ꯂꯣꯒꯤ ꯃꯤꯁꯨ ꯅꯠꯇꯦ, ꯑꯩꯈꯣꯏꯒꯤ ꯑꯇꯩ ꯑꯇꯣꯞꯄ ꯇꯥꯃꯣ ꯃꯅꯤ ꯍꯣꯏ ꯀꯔꯤ ꯍꯣꯏ ꯁꯦꯅꯤꯌꯔ ꯑꯦꯗꯚꯣꯀꯦꯠ ꯑꯗꯒꯤ ꯂꯣ ꯈꯪꯕ ꯃꯤ ꯉꯥꯛꯇꯅꯤ꯫ ꯑꯗꯨꯕꯨ ꯃꯁꯤ ꯌꯥꯝꯅ ꯏꯔꯥꯏ ꯂꯥꯏꯅꯁꯨ ꯑꯩꯈꯣꯏ ꯈꯟꯒꯨꯝꯁꯦ ꯍꯥꯏꯔꯤꯕ꯫ ꯏꯟꯚꯦꯁꯇꯤꯒꯦꯁꯟꯁꯦ ꯌꯥꯝꯅ ꯀꯣꯝꯄ꯭ꯂꯤꯀꯦꯇꯦꯠ ꯑꯣꯏꯕ, ꯌꯥꯝꯅ ꯗꯤꯐꯤꯀꯜꯠ ꯑꯣꯏꯕ ꯏꯟꯚꯦꯁꯇꯤꯒꯦꯁꯟꯅꯦ ꯍꯥꯏꯁꯨ ꯂꯧꯁꯤ ꯍꯥꯏꯔꯤꯕ꯫ NIAꯗ ꯑꯩꯈꯣꯏꯅ ꯍꯦꯛꯇ ꯈꯨꯗꯣꯝ ꯃꯤꯠꯇ ꯃꯣꯏ ꯊꯕꯛ ꯐꯖꯅ ꯇꯧꯗ꯭ꯔꯦꯅ ꯍꯥꯏꯕꯁꯨ, ꯃꯗꯨ ꯑꯩꯈꯣꯏꯅ ꯐꯨꯜ ꯐꯦꯛꯁꯇꯣ ꯂꯩꯇꯅ ꯍꯥꯏꯕ ꯇꯥꯔꯒꯗꯤ ꯑꯩꯈꯣꯏꯅ ꯍꯥꯏꯕꯁꯨ ꯃꯗꯨꯁꯨ ꯂꯥꯟꯒꯅꯤ ꯍꯥꯏꯔꯤꯕ꯫ ꯑꯗꯨꯕꯨ ꯑꯩꯈꯣꯏꯒꯤ ꯋꯥꯈꯜꯗꯗꯤ ꯌꯥꯝ ꯊꯨꯅ ꯇꯧꯔꯤꯕ ꯊꯕꯛꯇꯨꯒꯤ ꯃꯗꯨ ꯅꯨꯡꯉꯥꯏꯇꯕꯗꯨꯒꯤ ꯑꯩꯒꯤ ꯋꯥꯈꯜꯗꯒꯤ ꯌꯦꯡꯉꯨꯔꯒꯗꯤ ꯌꯥꯝ ꯊꯨꯅ ꯖꯁꯇꯤꯁ ꯇꯧꯍꯟꯅꯤꯡꯕ, ꯃꯔꯥꯜ ꯂꯩꯔꯤꯕ ꯃꯤꯁꯤꯡꯗꯨꯕꯨ ꯃꯥꯒꯤ ꯐꯪꯐꯝ ꯊꯣꯛꯄ ꯆꯩꯔꯥꯛꯇꯣ ꯐꯪꯍꯟꯅꯤꯡꯕꯗꯒꯤꯅꯤ ꯑꯩꯈꯣꯏꯅ ꯆꯥꯔꯖ ꯁꯤꯠꯁꯤ ꯌꯥꯝ ꯊꯨꯅ ꯐꯥꯏꯜ ꯇꯧꯍꯟꯅꯤꯡꯕ, ꯑꯗꯨꯒ ꯃꯈꯣꯏꯒꯤ ꯃꯊꯛꯇ ꯍꯧꯅꯕꯤ ꯃꯇꯨꯡ ꯏꯟꯅ ꯕꯤꯆꯥꯔ ꯇꯧꯕ꯫ ꯑꯗꯨꯕꯨ ꯂꯨꯔꯤꯕꯁꯤ ꯑꯔꯨꯕ ꯀꯌꯥ ꯂꯩꯔꯝꯈꯤꯒꯅꯤ ꯍꯥꯏꯔꯤꯕ꯫ ꯉꯁꯥꯏꯒꯤ ꯄ꯭ꯔꯣꯁꯤꯀ꯭ꯌꯨꯁꯟ ꯑꯃꯁꯨꯡ ꯇ꯭ꯔꯥꯌꯦꯜ ꯍꯥꯏꯁꯦ ꯕꯦꯁ ꯑꯣꯟ ꯏꯚꯤꯗꯦꯟꯁꯅꯤ ꯍꯥꯏꯔꯤꯕ꯫ ꯃꯗꯨꯒꯤ ꯏꯚꯤꯗꯦꯟꯁꯇꯣ ꯃꯗꯨ ꯁꯥꯒꯠꯄ ꯑꯃ ꯌꯥꯝ ꯆꯪꯉꯤ ꯍꯥꯏꯔꯤꯕ꯫ ꯏꯚꯤꯗꯦꯟꯁꯁꯤ ꯃꯈꯜ ꯃꯈꯜ, ꯐꯣꯔꯦꯟꯁꯤꯛꯀꯤ ꯏꯚꯤꯗꯦꯟꯁ ꯑꯣꯏꯕ ꯌꯥꯏ, ꯅꯠꯇ꯭ꯔꯒ ꯉꯁꯥꯏꯒꯤ ꯚꯥꯔꯕꯦꯜꯒꯤ ꯏꯚꯤꯗꯦꯟꯁ, ꯑꯣꯔꯦꯜ ꯏꯚꯤꯗꯦꯟꯁ, ꯑꯗꯒꯤ ꯗꯣꯀꯨꯃꯦꯟꯇꯔꯤ ꯏꯚꯤꯗꯦꯟꯁ ꯃꯈꯜ ꯃꯈꯜ ꯁꯥꯒꯠꯄ ꯇꯥꯕꯅꯤ꯫ ꯑꯗꯨꯅ ꯍꯥꯏꯔꯤꯕ ꯄꯣꯠꯁꯤꯡꯁꯤ ꯈꯣꯝꯖꯤꯟꯕ, ꯊꯤꯖꯤꯟꯕ ꯃꯇꯝꯗ NIA ꯑꯣꯏꯅ ꯃꯇꯝ ꯆꯪꯕ ꯍꯥꯏꯕꯁꯦ, ꯃꯁꯤ ꯑꯩꯈꯣꯏꯅ ꯂꯥꯜꯂꯤ ꯍꯥꯏꯅ, ꯊꯦꯡꯃꯜꯂꯤ ꯍꯥꯏꯅ ꯍꯥꯏꯔꯨꯕꯁꯨ ꯂꯥꯟꯒꯅꯤ꯫ ꯀꯩꯅꯣ ꯍꯥꯏꯗ ꯏꯟꯗꯤꯌꯥꯗ ꯀꯦꯁ ꯃꯌꯥꯝ ꯂꯩꯈ꯭ꯔꯦ ꯍꯥꯏꯔꯤꯕ꯫ ꯆꯥꯔꯖ ꯁꯤꯠꯁꯤ ꯆꯍꯤ 5 ꯐꯥꯎꯕ ꯆꯥꯔꯖ ꯁꯤꯠ ꯐꯥꯏꯜ ꯇꯧꯗꯕ ꯑꯗꯨꯒꯨꯝꯕ ꯀꯦꯁꯀ ꯂꯩꯔꯤ ꯍꯥꯏꯔꯤꯕ꯫ ꯁꯤ ꯈꯨꯗꯝ ꯑꯣꯏꯅ ꯍꯥꯏꯔꯕꯗ ꯃꯅꯤꯄꯨꯔꯗ ꯃꯅꯤꯄꯨꯔ ꯗꯤꯕꯂꯞꯃꯦꯟ ꯁꯣꯁꯥꯏꯇꯤꯒꯤ 2017ꯗꯒꯤ ꯇꯧꯈꯤꯕ ꯀꯦꯁꯇꯣ ꯉꯁꯤ ꯐꯥꯎꯕ ꯆꯥꯔꯖ ꯁꯤꯠ ꯐꯥꯏꯜ ꯇꯧꯗ꯭ꯔꯤ ꯍꯥꯏꯔꯤꯕ꯫ ꯆꯍꯤ 8 ꯁꯨꯔꯦ ꯍꯥꯏꯔꯤꯕ꯫ CBIꯅ ꯂꯧꯈ꯭ꯔꯦ, ꯇꯦꯛ ꯑꯣꯚꯔ꯫ ꯍꯧꯖꯤꯛ ꯐꯥꯎꯕ ꯆꯥꯔꯖ ꯁꯤꯠ ꯐꯥꯏꯜ ꯇꯧꯔꯒ ꯃꯗꯨꯗ ꯇ꯭ꯔꯥꯌꯦꯜ ꯇꯧꯒꯗꯕꯗꯣ ꯇꯧꯗ꯭ꯔꯤ꯫ ꯍꯥꯏꯗꯤ ꯊꯥ 7ꯁꯤꯗꯤ ꯀꯩꯁꯨ ꯂꯩꯇꯦ ꯍꯥꯏꯔꯤꯕ꯫ 2017ꯗꯒꯤ ꯇꯧꯈꯤꯕ ꯀꯦꯁꯇꯣ ꯍꯧꯖꯤꯛꯐꯥꯎ ꯆꯍꯤ 8 ꯍꯦꯜꯂꯦꯗꯅ, 8 ꯁꯨꯔꯦ ꯍꯥꯏꯔꯤꯕ꯫ ꯑꯗꯨꯅ ꯑꯁꯤꯒꯨꯝꯕ ꯀꯦꯁꯁꯦ ꯌꯥꯝꯅ ꯀꯃꯟ ꯑꯣꯏ꯫ ꯑꯗꯨꯅ ꯃꯔꯨꯑꯣꯏꯅ ꯑꯩꯈꯣꯏꯅ ꯆꯥꯔꯖ ꯁꯤꯠꯀꯤ ꯃꯇꯝꯁꯦ ꯑꯩꯈꯣꯏꯅ ꯂꯣꯗ ꯍꯥꯏꯁꯦ 60 ꯗꯦꯖ ꯍꯥꯏꯕ ꯑꯃꯒ 90 ꯗꯦꯖ ꯍꯥꯏꯕ ꯑꯃꯒ ꯑꯅꯤ ꯂꯩ꯫ ꯃꯁꯤꯒꯤ ꯂꯤꯃꯤꯠ ꯊꯝꯃꯤꯁꯦ ꯃꯦꯟꯂꯤ ꯇꯨ ꯄ꯭ꯔꯣꯚꯥꯏꯗ, ꯃꯣꯏꯗ ꯏꯪꯂꯤꯁ, ꯃꯣꯏꯒꯤ ꯂꯣꯒꯤ ꯂꯣꯟꯗ ꯍꯥꯏꯔꯒ ꯗꯤꯐꯣꯜꯠ ꯕꯦꯜ ꯍꯥꯏꯅ ꯍꯥꯏꯌꯦꯕ꯫ ꯉꯁꯥꯏꯒꯤ ꯑꯩꯈꯣꯏ ꯑꯦꯀ꯭ꯌꯨꯁꯁꯦ ꯑꯩꯈꯣꯏꯅ ꯐꯥꯖꯤꯟꯗꯨꯅ ꯀꯨꯏꯅ ꯆꯥꯔꯖ ꯁꯤꯠ ꯊꯥꯒꯠꯇꯅ ꯀꯨꯏꯅ ꯊꯝꯕꯁꯦ, ꯃꯁꯤ ꯃꯉꯣꯟꯗ ꯕꯦꯜ ꯄꯤꯕꯁꯤ ꯔꯥꯏꯠ ꯑꯃꯅꯤ ꯍꯥꯏꯗꯅ ꯆꯍꯤ 10ꯒꯤ ꯐꯥꯗꯣꯛꯇꯒꯤ ꯃꯈꯥ ꯇꯥꯕꯁꯤꯡꯁꯦ, ꯁꯤꯒꯨꯝꯕ ꯀꯦꯁꯀꯤꯗꯤ 60 ꯗꯦꯖꯀꯤ ꯃꯅꯨꯡꯗ ꯆꯥꯔꯖ ꯁꯤꯠ ꯐꯥꯏꯜ ꯇꯧꯒꯗꯕꯅꯤ ꯍꯥꯏ꯫ ꯑꯗꯨꯒ ꯆꯍꯤ 10ꯒꯤ ꯃꯊꯛꯇ ꯑꯔꯨꯕ ꯀꯦꯁ ꯁꯦꯁꯟ ꯀꯣꯔꯠꯅ ꯇ꯭ꯔꯥꯌꯦꯜ ꯇꯧꯒꯗꯕꯁꯤꯡꯁꯤꯅ ꯉꯁꯥꯏꯒꯤ 90 ꯗꯦꯖ ꯐꯥꯎꯒꯤ ꯃꯅꯨꯡꯗ ꯆꯥꯔꯖ ꯁꯤꯠ ꯐꯥꯏꯜ ꯇꯧꯒꯗꯕꯅꯤ ꯍꯥꯏ꯫ ꯑꯗꯨꯒ ꯍꯥꯏꯔꯤꯕꯁꯤꯅ ꯆꯥꯔꯖ ꯁꯤꯠꯁꯤ ꯐꯥꯏꯜ ꯇꯧꯗ꯭ꯔꯒꯗꯤ ꯃꯁꯤꯗ ꯀꯥꯟꯅꯕ ꯐꯪꯉꯤꯁꯦ ꯑꯦꯀ꯭ꯌꯨꯖꯅꯦꯕ꯫ Accused has a right to default bail ꯍꯥꯏꯗꯅ ꯑꯗꯨ ꯂꯣꯗ ꯌꯥꯎꯖꯔꯤꯕ꯫ ꯗꯤꯐꯣꯜꯠ ꯕꯦꯜ ꯍꯥꯏꯔꯗꯤ ꯃꯥ ꯕꯦꯜ ꯐꯪꯉꯅꯤ ꯍꯥꯏꯕꯒꯤ ꯋꯥꯅꯤ꯫ ꯑꯗꯨꯒ ꯆꯥꯔꯖ ꯁꯤꯠꯁꯤ ꯃꯇꯝ ꯆꯥꯅ ꯐꯥꯏꯜ ꯇꯧꯗꯕ ꯃꯇꯝꯁꯤꯗ, ꯍꯥꯏꯔꯤꯕ ꯃꯇꯝꯁꯤꯗꯒꯤ ꯍꯦꯜꯂꯕ ꯃꯇꯨꯡꯁꯤꯗ ꯆꯥꯔꯖ ꯁꯤꯠꯁꯦ ꯐꯥꯏꯜ ꯇꯧꯗ꯭ꯔꯒꯗꯤ ꯍꯥꯏꯔꯤꯕ ꯏꯟꯚꯦꯁꯇꯤꯒꯦꯇꯤꯡ ꯑꯦꯖꯦꯟꯁꯤꯗꯨꯅ ꯃꯔꯤ ꯂꯩꯅꯕ ꯀꯣꯔꯠꯇꯒꯤ ꯑꯩꯈꯣꯏ ꯁꯨꯃꯥꯏꯅ ꯇꯧꯅ ꯑꯩꯈꯣꯏ ꯊꯤꯖꯤꯟ ꯈꯣꯝꯖꯤꯟꯕꯁꯤꯗ ꯑꯩꯈꯣꯏ ꯂꯣꯏꯗ꯭ꯔꯤ, ꯏꯟꯀꯝꯄ꯭ꯂꯤꯠ ꯑꯣꯏꯔꯤ, ꯐꯔꯗꯔ ꯏꯟꯚꯦꯁꯇꯤꯒꯦꯁꯟ ꯗꯔꯀꯥꯔ ꯂꯩꯔꯤ ꯍꯥꯏꯗꯅ ꯃꯇꯝ ꯄꯤꯕꯤꯌꯨ ꯍꯥꯏꯗꯅ ꯍꯦꯛ ꯍꯦꯛ ꯅꯤ ꯍꯥꯏꯔꯤꯕ꯫ ꯑꯗꯨꯅ ꯀꯣꯔꯠꯀꯤ ꯑꯣꯔꯗꯔ ꯌꯥꯎꯔꯒ ꯆꯥꯔꯖ ꯁꯤꯠ ꯐꯥꯏꯜ ꯇꯧꯕꯁꯤꯒꯤ ꯃꯇꯝꯁꯦ ꯁꯨꯝ ꯁꯥꯡꯊꯕꯁꯦ ꯁꯨꯝ ꯆꯠꯅꯩ ꯍꯥꯏꯔꯤꯕꯀꯣ, ꯀꯦꯁ ꯈꯨꯗꯤꯡꯃꯛꯇ꯫ ꯁꯤꯅ ꯉꯁꯥꯏꯒꯤ ꯑꯥꯏꯟꯒꯤ ꯑꯣꯏꯕ ꯄꯣꯠꯇꯨꯅꯤ꯫ ꯑꯗꯨꯒ ꯑꯇꯣꯞꯄ ꯑꯩꯈꯣꯏꯒꯤ ꯃꯅꯤꯄꯨꯔꯒꯤ ꯂꯩꯔꯤꯕ ꯀꯩꯅꯣꯁꯤꯡꯁꯤꯗ ꯌꯦꯡꯉꯨꯔꯒꯗꯤ ꯑꯩꯈꯣꯏꯅ ꯍꯥꯏꯔꯤꯕ ꯉꯁꯥꯏꯒꯤ, ꯀꯔꯤ ꯍꯥꯏ, ꯑꯩꯈꯣꯏꯁꯨ ꯏꯃꯣꯁꯅꯦꯜ ꯑꯣꯏꯕ, ꯑꯩꯈꯣꯏꯁꯨ ꯍ꯭ꯌꯨꯃꯦꯟ ꯕꯤꯡꯅꯤꯅ ꯉꯁꯥꯏꯒꯤ ꯃꯔꯥꯜ ꯂꯩꯕ ꯃꯤꯁꯤꯡꯗꯣ ꯃꯇꯝ ꯆꯥꯅ ꯀ꯭ꯋꯤꯛꯂꯤ ꯖꯁꯇꯤꯁ ꯇꯧꯕꯗꯣ ꯄꯥꯝꯃꯦ ꯍꯥꯏꯔꯤꯕ꯫ "Justice delayed is justice denied" ꯍꯥꯏꯗꯅꯀꯣ, ꯖꯁꯇꯤꯁꯇꯣ ꯗꯤꯂꯦ ꯇꯧꯕꯤꯒꯅꯨ, ꯑꯗꯨꯅ ꯃꯇꯝ ꯈꯨꯗꯛꯇ ꯃꯥꯒꯤ ꯐꯪꯐꯝ ꯊꯣꯛꯄ ꯀꯩꯅꯣꯗꯣ, ꯐꯥꯗꯣꯛ ꯅꯠꯇ꯭ꯔꯒ ꯃꯥꯒꯤ ꯆꯩꯔꯥꯛꯇꯣ ꯄꯤꯕꯤꯌꯨ ꯁꯤꯅꯦ ꯍꯥꯏꯔꯤꯕ꯫ ꯑꯗꯨꯅ ꯃꯦꯇꯔꯁꯦ ꯍꯥꯏ ꯀꯣꯔꯠꯇ ꯂꯩꯕꯅꯤꯅ ꯑꯩꯈꯣꯏꯅ ꯇꯥꯃꯣꯅꯁꯨ ꯍꯥꯏꯔꯤꯕ ꯑꯗꯨꯃꯥꯏꯅ ꯇꯧꯅ ꯍꯥꯏ ꯀꯣꯔꯠꯅ ꯀꯔꯤ ꯍꯥꯏꯔꯛꯀꯦ ꯍꯥꯏꯔꯤꯕ ꯃꯥꯒꯤ ꯂꯋꯥꯔ ꯀꯣꯔꯠꯇ ꯂꯩꯔꯤꯕ ꯗꯤꯁꯇ꯭ꯔꯤꯛ ꯖꯖ ꯈꯪꯗꯦ, ꯑꯃ ꯈꯪꯗꯦ, ꯗꯤꯁꯇ꯭ꯔꯤꯛ ꯑꯦꯟ ꯁꯦꯁꯟ ꯖꯖ ꯈꯪꯗꯦ, ꯁꯤ ꯍꯥꯏ ꯀꯣꯔꯠꯀꯤ ꯄꯤꯔꯛꯀꯗꯧꯔꯤꯕ ꯑꯣꯔꯗꯔꯗꯨꯗ ꯃꯈꯣꯏꯅ ꯏꯟꯗꯕ ꯌꯥꯗꯕꯅꯤꯅ ꯍꯥꯏ ꯀꯣꯔꯠꯅ ꯃꯗꯨꯒꯤ ꯄꯤꯔꯛꯄ ꯗꯥꯏꯔꯦꯛꯁꯟꯗꯨꯒꯤ ꯃꯇꯨꯡ ꯏꯟꯅ NIAꯅ ꯊꯕꯛ ꯇꯧꯔꯛꯀꯅꯤ, ꯅꯠꯇ꯭ꯔꯒ ꯃꯈꯥꯒꯤ ꯀꯣꯔꯠꯅꯁꯨ ꯊꯕꯛ ꯇꯧꯔꯛꯀꯅꯤ꯫ ꯑꯗꯨꯕꯨ ꯍꯥꯏ ꯀꯣꯔꯠꯅ ꯄꯤꯔꯛꯀꯗꯧꯔꯤꯕ ꯑꯣꯔꯗꯔꯁꯤꯗ NIAꯅ ꯀꯔꯤꯒꯨꯝꯕ ꯃꯁꯤ ꯄꯦꯟꯗ꯭ꯔꯒꯗꯤ ꯃꯣꯏꯅ ꯑꯃꯨꯛ ꯑꯄꯤꯜ ꯆꯠꯄ ꯌꯥꯏ ꯍꯥꯏꯔꯤꯕ꯫ ꯏꯚꯟ ꯉꯁꯥꯏ ꯗꯤꯕꯤꯖꯟ ꯕꯦꯟꯁꯇ ꯆꯠꯄ ꯌꯥꯏ, ꯅꯠꯇ꯭ꯔꯒ ꯁꯨꯄ꯭ꯔꯤꯝ ꯀꯣꯔꯠꯇ ꯆꯠꯂꯒ ꯑꯩꯈꯣꯏꯗꯤ ꯃꯁꯤꯒꯤ ꯍꯥꯏ ꯀꯣꯔꯠꯅ ꯄꯤꯔꯤꯕ ꯗꯥꯏꯔꯦꯛꯁꯟꯁꯦ ꯑꯩꯈꯣꯏ ꯏꯟꯕꯗ ꯈꯔ ꯋꯥꯅꯤ, ꯑꯗꯨꯅ ꯃꯁꯤꯒꯤ ꯑꯣꯔꯗꯔꯁꯦ ꯃꯔꯝ ꯆꯥꯗꯦ, ꯀꯛꯄꯤꯌꯨ ꯍꯥꯏꯗꯅ ꯑꯗꯨꯃꯥꯏꯅ ꯇꯧꯅ ꯁꯨꯄ꯭ꯔꯤꯝ ꯀꯣꯔꯠꯇ ꯑꯃꯨꯛ NIAꯅ ꯆꯠꯄ ꯌꯥꯏ ꯍꯥꯏꯔꯤꯕ꯫ ꯑꯗꯨꯅ ꯃꯁꯤꯒꯤ ꯇꯣꯉꯥꯟ ꯇꯣꯉꯥꯟꯕ ꯂꯤꯒꯦꯜꯒꯤ ꯑꯣꯏꯕ ꯑꯦꯚꯦꯅ꯭ꯌꯨꯁ ꯀꯌꯥ ꯂꯩꯈ꯭ꯔꯦ꯫ ꯑꯗꯨꯕꯨ ꯑꯩꯈꯣꯏꯅ ꯑꯦꯖ ꯑꯦ ꯄꯕ꯭ꯂꯤꯛꯀꯤ ꯃꯤꯑꯣꯏ ꯑꯃ ꯑꯣꯏꯅ ꯍꯥꯏꯅꯤꯡꯕꯗꯤ, NIAꯁꯨ ꯃꯈꯣꯏꯒꯤ ꯇꯧꯔꯤꯕ ꯊꯕꯛꯁꯤꯗ ꯊꯋꯥꯏ ꯌꯥꯎꯅ ꯇꯧꯕꯤꯌꯨ꯫ ꯃꯥꯒꯤ ꯇꯧꯐꯝ ꯊꯣꯛꯄ ꯆꯥꯔꯖ ꯁꯤꯠ ꯐꯥꯏꯜ ꯇꯧꯗꯅ ꯖꯁꯇꯤꯁ ꯇꯧꯒꯗꯕꯗꯨ ꯊꯨꯅ ꯇꯧꯕꯤꯌꯨ ꯍꯥꯏꯕ ꯋꯥꯐꯝ ꯑꯁꯦ ꯑꯩ ꯊꯝꯖꯒꯦ꯫ ꯑꯣꯀꯦ꯫ ꯀꯀꯥ ꯌꯥꯝ ꯃꯔꯤꯛ ꯆꯨꯝꯅ ꯊꯝꯃꯤ꯫ ꯑꯩꯈꯣꯏꯒꯤ ꯉꯁꯥꯏ ꯒꯚꯔꯅꯥꯟꯁꯇ ꯌꯥꯎꯔꯝꯕ ꯑꯩꯈꯣꯏꯒꯤ ꯃꯤꯁꯛ ꯑꯃ ꯑꯣꯏꯅ ꯃꯥꯒꯤ ꯂꯩꯔꯤꯕ ꯃꯁꯤꯒꯤ ꯇꯉꯥꯏ ꯐꯗꯕ ꯑꯣꯕ꯭ꯂꯤꯒꯦꯁꯟꯁ ꯃꯌꯥꯝ ꯑꯃ, ꯀꯦꯁ ꯑꯃ ꯃꯄꯨꯡ ꯐꯥꯅ ꯗꯤꯜ ꯇꯧꯔꯛꯄ ꯃꯇꯝꯗ ꯆꯪꯒꯗꯕ ꯃꯇꯝ, ꯃꯁꯤ ꯌꯥꯝ ꯁꯦꯟꯁꯤꯇꯤꯞ ꯑꯣꯏꯕ ꯏꯁꯨꯅꯤ꯫ ꯑꯗꯨꯒ ꯃꯥꯏ ꯒ꯭ꯔꯦꯚꯤꯇꯤꯁꯤ ꯌꯦꯡꯕꯗꯁꯨ ꯌꯥꯝ ꯆꯥꯎꯕ ꯄꯣꯠ ꯑꯃꯈꯛ ꯑꯣꯏꯕꯅꯤꯅ ꯃꯁꯤꯗ ꯃꯇꯝ ꯈꯔ ꯂꯧꯐꯝ ꯊꯣꯛꯏ꯫ ꯃꯗꯨ ꯀꯔꯤꯒꯨꯝꯕ ꯃꯗꯨ ꯄꯨꯊꯣꯔꯛꯀꯗꯕ ꯐꯥꯏꯟꯗꯤꯡ ꯃꯌꯥꯝꯗꯨꯅ ꯖꯁꯇꯤꯐꯥꯏ ꯇꯧꯕ ꯌꯥꯕꯒꯤ ꯔꯨꯝꯁꯨ ꯂꯩ ꯍꯥꯏꯕꯒꯤ ꯑꯦꯡꯒꯜ ꯑꯃꯗꯤ ꯄꯨꯊꯣꯔꯛꯏ꯫ ꯑꯩ ꯏꯌꯥꯝꯕ ꯔꯕꯤꯁꯦ ꯑꯩꯈꯣꯏ ꯀꯀꯥꯗ ꯑꯃꯨꯛ ꯂꯥꯛꯆꯒꯦ꯫ ꯀꯀꯥꯗ ꯂꯥꯛꯆꯅꯤꯡꯕꯁꯦ, ꯑꯅꯧꯕ ꯄꯣꯂꯤꯇꯤꯀꯦꯜ ꯁꯤꯆꯨꯋꯦꯁꯟ ꯑꯃꯈꯛ ꯑꯩꯈꯣꯏꯅ ꯃꯅꯤꯄꯨꯔꯗ ꯎꯕꯁꯦ, ꯑꯥꯐꯇꯔ ꯃꯅꯤꯄꯨꯔꯒꯤ ꯍꯥꯟꯅꯒꯤ ꯆꯤꯐ ꯃꯤꯅꯤꯁꯇꯔ ꯁꯤ ꯔꯤꯖꯥꯏꯟ ꯇꯧꯈ꯭ꯔꯕ ꯃꯇꯨꯡꯗ, ꯁ꯭ꯔꯤ ꯑꯦꯟ ꯕꯤꯔꯦꯟꯅ ꯔꯤꯖꯥꯏꯟ ꯇꯧꯈ꯭ꯔꯕ ꯃꯇꯨꯡꯁꯤꯗ ꯑꯩꯈꯣꯏꯒꯤ ꯄ꯭ꯔꯁꯤꯗꯦꯟ ꯔꯨꯜ ꯂꯥꯛꯈ꯭ꯔꯦ꯫ ꯄ꯭ꯔꯁꯤꯗꯦꯟ ꯔꯨꯜ ꯂꯥꯛꯈ꯭ꯔꯕ ꯃꯇꯨꯡꯗꯒꯤꯗꯤ BJPꯒꯤ ꯑꯣꯏꯅ ꯌꯥꯝꯅ ꯇꯣꯏꯅ ꯄꯕ꯭ꯂꯤꯛ ꯁ꯭ꯇꯦꯠꯃꯦꯟ ꯊꯣꯛꯂꯛꯄ ꯈꯣꯠꯂꯛꯄꯅꯆꯤꯡꯕꯁꯦ ꯌꯥꯝ ꯀꯨꯏꯅ ꯂꯦꯞꯄꯨꯔꯦ ꯍꯥꯏꯕ ꯇꯥꯔꯦ꯫ ꯌꯥꯝ ꯑꯦꯛꯇꯤꯚ ꯑꯣꯏꯕꯁꯦ BJPꯒꯤ ꯄꯣꯂꯤꯇꯤꯀꯦꯜ ꯂꯤꯗꯔꯁꯤꯞ ꯃꯌꯥꯝ ꯊꯣꯛꯂꯛꯑꯒ ꯂꯩꯔꯤꯕ ꯄꯣꯂꯤꯇꯤꯀꯦꯜ ꯁꯣꯁꯤꯌꯦꯜ ꯏꯁꯨꯁꯤꯗ ꯀꯟꯐ꯭ꯔꯟꯠ ꯇꯧꯅꯕ, ꯗꯥꯏꯂꯣꯒ ꯇꯧꯅꯕꯒꯤ ꯆꯥꯡꯁꯦ ꯌꯥꯝ ꯅꯦꯝꯃꯨꯔꯕ ꯃꯇꯨꯡꯗ, ꯂꯥꯁ ꯀꯄꯜ ꯑꯣꯐ ꯋꯤꯛꯁ ꯁꯤꯒꯤꯁꯤꯗ ꯀꯀꯥ ꯑꯅꯧꯕ ꯗꯤꯕꯂꯞꯃꯦꯟ ꯈꯔ ꯑꯩꯈꯣꯏꯅ ꯎꯏ꯫ ꯃꯁꯤꯗ ꯀꯣꯡꯒ꯭ꯔꯦꯁ ꯑꯃꯗꯤ BJP ꯑꯅꯤ ꯌꯥꯝꯅ ꯑꯋꯥꯏ ꯑꯈꯨꯝ ꯇꯧꯅꯔꯛꯄꯒꯤ ꯏꯁꯨ ꯃꯌꯥꯝ ꯑꯃꯗ ꯍꯧꯖꯤꯛ ꯅꯦꯔꯦꯇꯤꯞꯁ ꯃꯌꯥꯝ ꯑꯃ ꯄꯨꯊꯣꯛꯅꯔꯛꯄꯒꯤ, ꯀꯃꯥꯏꯅ ꯌꯦꯡꯉꯦ ꯀꯀꯥ ꯃꯁꯤ? ꯃꯁꯤꯒꯤ ꯗꯤꯕꯂꯞꯃꯦꯟꯁꯦ ꯀꯔꯤ, ꯃꯁꯤ ꯃꯥꯒꯤ ꯏꯟꯗꯤꯀꯦꯁꯟ ꯀꯩ ꯀꯩ ꯂꯩꯅ ꯎꯏ? ꯃꯁꯤ ꯀꯔꯤ ꯍꯥꯏꯅꯤ? BJPꯒ ꯀꯣꯡꯒ꯭ꯔꯦꯁꯀ ꯈꯛꯇꯒꯤ ꯑꯋꯥꯏ ꯑꯈꯨꯝꯁꯤꯗ ꯅꯠꯇꯕꯗ ꯍꯧꯖꯤꯛꯁꯦ ꯃꯅꯤꯄꯨꯔꯒꯤ ꯄꯣꯂꯤꯇꯤꯀꯦꯜ ꯁꯤꯆꯨꯋꯦꯁꯟꯁꯤ ꯌꯥꯝꯅ ꯐ꯭ꯂꯨꯏꯗ ꯑꯣꯏꯕ ꯃꯑꯣꯡ ꯑꯃꯗ ꯂꯩꯔꯤ ꯍꯥꯏꯔꯤꯕ꯫ ꯀꯔꯤ ꯍꯥꯏ, ꯌꯥꯝꯅ ꯀꯣꯡꯀ꯭ꯔꯤꯠ ꯑꯣꯏꯗꯕ, ꯁꯣꯂꯤꯗꯤꯐꯥꯏ ꯑꯣꯏꯗꯕ꯫ ꯍꯥꯏꯗꯤ ꯖꯁ ꯉꯁꯥꯏꯒꯤ ꯌꯥꯝꯅ ꯑꯩꯈꯣꯏꯒꯤ ꯏꯪꯂꯤꯁꯇ ꯍꯥꯏꯔꯒ ꯚꯣꯔꯇꯦꯛꯁ ꯍꯥꯏꯗꯣ, ꯎꯔꯨ ꯂꯩꯗꯅ ꯉꯁꯥꯏꯒꯤ ꯑꯃꯁꯨ ꯑꯣꯏꯔꯛꯀꯗ꯭ꯔꯥ, ꯑꯃꯁꯨ ꯑꯣꯏꯔꯛꯀꯗ꯭ꯔꯥ, ꯃꯦꯟꯁꯤ ꯏꯇꯥ ꯇꯥꯗꯕ ꯍꯥꯏꯇꯥꯔꯦ꯫ BJPꯒꯤ ꯂꯩꯔꯤꯕ ꯃꯥꯒꯤ, ꯀꯔꯤ ꯍꯥꯏꯅꯤ, ꯃꯤꯁꯔꯨꯜ ꯍꯥꯏꯒꯗ꯭ꯔꯥ, ꯃꯥꯒꯤ ꯃꯤꯁꯒꯕꯔꯅꯦꯟꯁꯁꯤꯅ ꯃꯔꯝ ꯑꯣꯏꯗꯨꯅ BJPꯗ ꯄ꯭ꯔꯖꯥꯒꯤ ꯊꯥꯖꯕ ꯋꯥꯠꯂꯛꯑꯦ꯫ ꯁꯤꯗꯤ MPꯒꯤ ꯏꯂꯦꯛꯁꯟ ꯔꯤꯖꯜꯅ ꯇꯥꯛꯈ꯭ꯔꯦꯗꯅꯀꯣ꯫ ꯑꯗꯨꯅ ꯑꯗꯨꯒꯤ ꯃꯊꯛꯇ BJPꯒꯤ ꯃꯅꯨꯡꯗꯁꯨ ꯂꯩꯔꯤꯕ ꯃꯈꯣꯏꯒꯤ MLAꯁꯤꯡꯒꯤ ꯃꯔꯛꯇ, ꯀꯔꯤ ꯍꯥꯏ, ꯂꯤꯗꯔꯁꯤꯞ ꯃꯨꯟꯅꯕꯒꯤ ꯑꯣꯏꯕ, ꯗꯤꯁꯤꯗꯦꯟꯁ ꯒ꯭ꯔꯨꯞ ꯊꯣꯛꯂꯛꯄ, ꯑꯁꯤꯒꯨꯝꯕꯅꯆꯤꯡꯕꯒꯤ ꯁꯤꯆꯨꯋꯦꯁꯟ ꯑꯃꯁꯨ ꯑꯩꯈꯣꯏꯅ ꯎꯕ ꯐꯪꯉꯦ꯫ ꯑꯗꯣ ꯍꯧꯖꯤꯛ ꯐꯥꯎꯕꯗ BJPꯒꯤ MLAꯁꯤꯡꯁꯤꯗ ꯌꯨꯅꯤꯇꯤ ꯂꯩ ꯍꯥꯏꯕꯁꯦ ꯑꯩꯈꯣꯏ ꯍꯥꯏꯕ ꯌꯥꯗꯦ ꯍꯥꯏꯔꯤꯕ꯫ ꯌꯨꯅꯤꯇꯤ ꯂꯩꯇꯦ꯫ ꯌꯨꯅꯤꯇꯤ ꯂꯩꯔꯝꯕ ꯇꯥꯔꯒꯗꯤ ꯄ꯭ꯔꯦꯁꯤꯗꯦꯟꯠ ꯔꯨꯜꯁꯨ ꯂꯥꯛꯑꯝꯃꯣꯏ꯫ BJPꯒꯤ MLAꯁꯤꯡ ꯃꯔꯛꯇ ꯌꯨꯅꯤꯇꯤ ꯂꯩꯇꯕꯗꯒꯤ ꯄ꯭ꯔꯦꯁꯤꯗꯦꯟꯠ ꯔꯨꯜꯁꯤ ꯊꯝꯗꯕ ꯌꯥꯗꯗꯅ ꯊꯝꯈꯤꯕꯅꯤ ꯍꯥꯏꯔꯤꯕ꯫ ꯑꯗꯨꯅ BJPꯒꯤ ꯂꯩꯔꯤꯕ ꯃꯇꯨꯡꯒꯤ ꯂꯥꯛꯀꯗꯧꯔꯤꯕ ꯍꯤꯁꯇ꯭ꯔꯤꯁꯤꯗ ꯑꯃꯔꯣꯝꯗ ꯁꯣꯝꯅ ꯄ꯭ꯔꯖꯥꯔꯣꯝꯗꯒꯤ ꯔꯤꯖꯦꯛ ꯇꯧꯔꯛꯄ, ꯑꯗꯒꯤ ꯑꯃꯔꯣꯝꯗ ꯉꯁꯥꯏꯒꯤ ꯃꯣꯏ ꯃꯔꯛꯁꯤꯗ ꯑꯃꯨꯛ ꯁ꯭ꯄ꯭ꯂꯤꯠ ꯇꯧꯔꯛꯄ, ꯑꯃꯅ ꯍꯥꯏꯗꯤ ꯑꯃꯅ ꯄꯋꯥꯔ ꯄꯥꯏꯕꯗ ꯑꯃꯅ ꯁꯞꯄꯣꯔꯠ ꯇꯧꯅꯤꯡꯗꯕ, ꯄꯋꯥꯔꯒꯤ ꯁ꯭ꯇ꯭ꯔꯒꯜ ꯑꯃ ꯂꯥꯛꯄ꯫ ꯑꯗꯨꯅ BJP ꯏꯠꯁꯦꯜꯐꯁꯦ ꯃꯇꯝ ꯈꯔꯒꯤ ꯃꯇꯨꯡꯗ ꯁ꯭ꯄ꯭ꯂꯤꯠ ꯇꯧꯔꯛꯄ ꯌꯥꯕꯒꯤ ꯄꯣꯁꯤꯕꯤꯂꯤꯇꯤ ꯂꯩ ꯍꯥꯏꯔꯤꯕ꯫ ꯉꯁꯥꯏꯒꯤ ꯁꯄꯣꯁ ꯒꯚꯔꯟꯃꯦꯟꯠꯁꯦ ꯍꯧꯖꯤꯛꯀꯤ BJPꯒꯤ ꯂꯤꯗꯔꯁꯤꯞ ꯑꯃ ꯈꯜꯂꯒ ꯅꯔꯦꯟꯗ꯭ꯔ ꯃꯣꯗꯤ ꯂꯥꯛꯑꯒ ꯁꯄꯣꯁ ꯑꯃ ꯀꯩꯅꯣ ꯇꯧꯔꯦꯅ ꯈꯜꯂꯁꯦꯕꯀꯣ꯫ ꯑꯗꯨꯕꯨ BJP as a party is just like a sinking shipꯅꯦ ꯍꯥꯏꯔꯤꯕ꯫ ꯁꯤꯡꯀꯤꯡ ꯁꯤꯞꯇꯒꯤꯗꯤ ꯎꯆꯤꯐꯥꯎ ꯆꯦꯟꯊꯣꯛꯅꯩ ꯑꯗꯣ꯫ ꯑꯗꯣ ꯃꯗꯨꯅ ꯌꯥꯝꯅ ꯂꯥꯁꯇꯤꯡ ꯑꯣꯏꯒꯗꯕ ꯑꯗꯨꯒꯨꯝꯕ ꯑꯩꯒꯤ BJPꯒꯤ ꯒꯚꯔꯟꯃꯦꯟꯠ ꯂꯩꯔꯣꯏ꯫ ꯀꯩꯅꯣ ꯍꯥꯏꯗ ꯄꯣꯂꯤꯇꯤꯛꯁ ꯇꯧꯔꯤꯕ ꯃꯤꯁꯤꯡꯁꯦ, they'll always look at the next election. Next electionꯗ ꯃꯈꯣꯏ ꯀꯥꯕꯁꯤ BJPꯗ ꯂꯩꯔꯒ ꯀꯥꯒꯗ꯭ꯔꯥ ꯀꯥꯔꯣꯏꯗ꯭ꯔꯥ ꯍꯥꯏꯕꯁꯤ ꯀꯟꯁꯤꯗꯔꯦꯁꯟꯁꯤꯅ ꯃꯔꯝ ꯑꯣꯏꯗꯨꯅ there will be many MLAs, BJP MLAs will be forced to leave ꯉꯁꯥꯏꯒꯤ BJP꯫ ꯑꯗꯨꯅ ꯑꯇꯣꯞꯄ ꯔꯤꯑꯦꯂꯥꯏꯟꯃꯦꯟꯠ ꯂꯥꯛꯄ, ꯑꯥꯏꯗꯔ ꯂꯣꯀꯦꯜ ꯄꯥꯔꯇꯤ ꯑꯃꯗ ꯌꯥꯎꯒꯦꯔꯥ, ꯅꯠꯇ꯭ꯔꯒ BJPꯗꯒꯤ ꯊꯣꯛꯂꯛꯀꯗꯧꯔꯤꯕ ꯐꯦꯛꯁꯟꯁꯤꯡꯗꯨꯅ ꯑꯇꯣꯞꯄ ꯄꯥꯔꯇꯤ ꯑꯃ ꯁꯦꯝꯒꯦꯔꯥ, ꯅꯠꯇ꯭ꯔꯒ ꯑꯦꯛꯖꯤꯁꯇꯤꯡ ꯄꯥꯔꯇꯤ ꯑꯃꯗ ꯃꯔꯖ ꯇꯧꯒꯦꯔꯥ, ꯑꯗꯨꯒꯨꯝꯕꯒꯤ ꯌꯥꯝꯅ ꯑꯟꯁ꯭ꯇꯦꯕꯜ ꯑꯣꯏꯕ ꯁꯤꯆꯨꯋꯦꯁꯟ ꯑꯃ ꯂꯥꯛꯀꯗꯧꯕ ꯃꯥꯜꯂꯤ꯫ ꯑꯁꯤ ꯅꯠꯇꯕ ꯑꯇꯩ ꯑꯇꯩ ꯑꯩꯈꯣꯏꯒꯤ ꯃꯦꯖꯔ ꯄꯥꯔꯇꯤ, ꯏꯟꯗꯤꯌꯟ ꯅꯦꯁꯅꯦꯜ ꯀꯣꯡꯒ꯭ꯔꯦꯁ, ꯍꯥꯟꯅꯗꯒꯤ ꯌꯥꯝꯅ ꯂꯤꯡꯅ ꯂꯥꯛꯄꯅꯤ꯫ ꯆꯍꯤ 15 ꯑꯩꯈꯣꯏꯒꯤ ꯁꯥꯔ ꯏꯕꯣꯕꯤꯅ ꯁꯔꯀꯥꯔ ꯄꯥꯏꯗꯅ ꯂꯩꯔꯝꯃꯦ꯫ ꯑꯩꯈꯣꯏ ꯃꯥꯒꯤ ꯃꯈꯥꯗꯁꯨ ꯑꯩꯈꯣꯏ ꯁꯔꯚ ꯇꯧꯖꯔꯛꯏ꯫ ꯑꯗꯨꯕꯨ ꯀꯣꯡꯒ꯭ꯔꯦꯁ ꯄꯥꯔꯇꯤꯒꯤꯁꯨ ꯍꯧꯖꯤꯛ ꯍꯧꯖꯤꯛꯃꯛꯁꯦ ꯑꯩꯈꯣꯏꯅ ꯁꯨꯝ ꯎꯕꯗ, MLAꯁꯤ ꯀꯥꯔꯛꯄꯁꯤ ꯌꯥꯝ ꯍꯟꯊꯔꯛꯄ ꯍꯥꯏꯇꯥꯔꯦꯀꯣ꯫ 2017ꯒꯤ ꯏꯂꯦꯛꯁꯟꯗ 28 ꯀꯥꯔꯤꯕꯅꯤ꯫ ꯑꯗꯨꯒꯤ ꯃꯃꯥꯡꯗꯗꯤ, ꯑꯗꯨꯒꯤ ꯃꯃꯥꯡ 17 ꯃꯃꯥꯡꯗ 12ꯇꯗꯤ ꯑꯩꯅ ꯈꯟꯕꯗ ꯀꯣꯡꯒ꯭ꯔꯦꯁꯀꯤ ꯀꯥꯕꯁꯦ 42 ꯀꯥꯕ꯭ꯔꯥ ꯀꯩꯅꯣ ꯇꯧꯕꯅꯤ꯫ ꯌꯥꯝꯅ ꯄꯣꯄꯨꯂꯔ ꯑꯣꯏꯔꯝꯕ꯫ ꯑꯗ 2017ꯒꯤ ꯏꯂꯦꯛꯁꯟꯁꯤꯗ 28ꯁꯦ ꯀꯥꯔꯒ ꯁꯦꯟꯇꯔꯗ BJPꯅ ꯂꯩꯈꯤꯕꯅ ꯃꯔꯝ ꯑꯣꯏꯗꯅ ꯉꯁꯥꯏꯒꯤ, ꯀꯔꯤ ꯍꯥꯏꯅꯤ, 21ꯗ ꯀꯥꯕ BJPꯅ ꯁꯔꯀꯥꯔ ꯁꯦꯝꯈꯤꯑꯕ꯫ ꯁꯔꯀꯥꯔ ꯁꯦꯝꯕ ꯃꯇꯝꯁꯤꯗꯁꯨ ꯃꯤꯔꯥꯖ ꯀꯃꯥꯏꯅ ꯇꯧꯒꯦ ꯍꯥꯏꯗ, ꯒꯕꯔꯅꯔꯁꯦ ꯑꯩꯈꯣꯏꯅ ꯅ꯭ꯌꯨꯇ꯭ꯔꯦꯜ ꯑꯣꯏ ꯍꯥꯏꯅ ꯑꯩꯈꯣꯏ ꯂꯧꯕ ꯌꯥꯗꯦ ꯍꯥꯏꯔꯤꯕ꯫ Sometimes governors act like an agent of the power at the center. ꯃꯈꯣꯏꯅ ꯑꯄꯥꯝꯕꯗꯣ ꯇꯥꯅꯕ, ꯑꯗꯨꯒꯤ ꯃꯦꯁꯤꯅꯦꯁꯟ ꯇꯧꯕ, ꯏꯟꯖꯤꯅꯤꯌꯥꯔꯤꯡ ꯇꯧꯕꯁꯤꯗ ꯒꯕꯔꯅꯔꯁꯤꯡꯁꯨ ꯌꯥꯎꯗꯕꯗꯤ ꯅꯠꯇꯦ ꯍꯥꯏꯔꯤꯕ꯫ ꯑꯗꯨꯅ ꯒꯕꯔꯅꯔꯁꯦ, they play an important role in government formationꯅꯤ꯫ ꯃꯁꯤꯗ ꯀꯣꯟꯁꯇꯤꯇ꯭ꯌꯨꯁꯟꯅ ꯄꯤꯗꯕ ꯃꯥꯒꯤ ꯗꯤꯁꯀ꯭ꯔꯤꯁꯅꯔꯤ ꯑꯣꯏꯕ ꯁꯔꯇꯦꯟ ꯄꯥꯋꯔ ꯈꯔ ꯁꯤꯖꯤꯟꯅꯔꯤ ꯍꯥꯏꯔꯤꯕ ꯒꯕꯔꯅꯔꯅ꯫ ꯑꯗꯨꯅ ꯀꯣꯡꯒ꯭ꯔꯦꯁꯀꯤꯁꯨ 28 ꯀꯥꯔꯝꯕꯗꯒꯤ ꯃꯊꯪꯗ 2022ꯗꯗꯤ ꯀꯣꯡꯒ꯭ꯔꯦꯁ ꯊꯥꯗꯣꯛꯑꯒ ꯆꯠꯈꯤꯕ ꯈꯣꯠꯈꯤꯕ ꯃꯤ ꯃꯌꯥꯝꯁꯤ ꯆꯠꯈꯤꯕꯗꯒꯤ, BJPꯁꯤꯅ ꯈꯔ ꯁꯔꯀꯥꯔ ꯁꯦꯝꯃꯨꯔꯕꯅꯤ, ꯃꯤ ꯄꯥꯋꯔ ꯍꯥꯏꯁꯦ, everybody wants to be associated with power. ꯑꯗ BJPꯗ ꯈꯔ ꯌꯥꯎꯈꯤꯕ, ꯑꯗꯨꯅ ꯀꯣꯡꯒ꯭ꯔꯦꯁꯀꯤꯁꯦ ꯈꯔ ꯃꯔꯥꯏ ꯆꯥꯏꯊꯔꯛꯇꯅ MLA ꯃꯉꯥꯗꯒꯤ ꯍꯦꯟꯅ ꯀꯥꯕ ꯉꯝꯍꯧꯗꯕ 2022ꯗ꯫ ꯑꯗ ꯍꯧꯖꯤꯛꯇꯤ ꯑꯃꯨꯛ ꯄ꯭ꯔꯖꯥꯒꯤ ꯃꯤꯠꯌꯦꯡꯗ ꯀꯣꯡꯒ꯭ꯔꯦꯁꯁꯦ ꯈꯔ ꯐꯒꯠꯂꯛꯄꯒꯤ ꯃꯑꯣꯡꯗꯤ ꯈꯔ ꯂꯩꯔꯦ ꯍꯥꯏꯔꯤꯕ꯫ ꯑꯣꯜꯇꯔꯅꯦꯇꯤꯞ ꯑꯣꯏꯅ BJP ꯌꯥꯗ꯭ꯔꯒꯗꯤ ꯑꯩꯈꯣꯏ ꯀꯔꯝꯕ ꯄꯥꯔꯇꯤꯅ ꯍꯦꯟꯅ ꯐꯒꯗꯒꯦ ꯀꯔꯥ ꯍꯥꯏꯁꯦ, certain section of the people ꯑꯩꯈꯣꯏꯅ ꯁꯨꯝ ꯄ꯭ꯔꯖꯥꯒ ꯁꯨꯝ ꯀꯟꯇꯦꯛ ꯇꯧꯕꯗ ꯀꯣꯡꯒ꯭ꯔꯦꯁꯅ ꯑꯣꯜꯇꯔꯅꯦꯇꯤꯞ ꯑꯣꯏꯅ ꯑꯣꯏ ꯍꯥꯏꯅ ꯈꯟꯕ ꯑꯗꯨꯒꯨꯝꯕ ꯃꯤꯁꯨ ꯌꯥꯝ ꯂꯩ ꯍꯥꯏꯔꯤꯕ ꯃꯅꯤꯄꯨꯔꯗ꯫ ꯍꯥꯏꯗꯤ ꯍꯥꯟꯅ ꯀꯣꯡꯒ꯭ꯔꯦꯁꯀꯤ ꯑꯇꯩ ꯑꯇꯩ, ꯀꯔꯤ ꯍꯥꯏ, ꯋꯤꯛꯅꯦꯁ ꯂꯩꯕꯗꯨ ꯍꯧꯖꯤꯛ BJPꯒꯤ ꯑꯁꯣꯟꯕꯁꯤꯡꯁꯤ ꯍꯦꯟꯅ ꯎꯔꯨꯔꯒ, "ꯑꯦ, ꯀꯪꯒ꯭ꯔꯦꯁꯅ ꯐꯗ꯭ꯔꯥ?" ꯀꯥꯏꯕ ꯑꯗꯨꯒꯨꯝꯕ ꯃꯤꯠꯌꯦꯡꯁꯨ ꯑꯃ ꯂꯥꯛꯄ ꯌꯥꯎꯏ꯫ ꯑꯗꯨꯅ ꯍꯧꯖꯤꯛꯁꯤ ꯀꯣꯡꯒ꯭ꯔꯦꯁꯇꯁꯨ ꯑꯃꯨꯛ ꯂꯩꯔꯤꯕ ꯀꯣꯏꯁꯟ ꯃꯥꯔꯛꯇꯤ, ꯀꯣꯡꯒ꯭ꯔꯦꯁ ꯑꯦꯂꯣꯟꯁꯦ ꯃꯊꯪꯗ, ꯀꯔꯤ ꯍꯥꯏꯅꯤ, ꯃꯦꯖꯤꯛ ꯅꯝꯕꯔ ꯍꯥꯏꯔꯤꯕ ꯃꯦꯖꯣꯔꯤꯇꯤ 31 MLA ꯀꯥꯕ ꯉꯝꯒꯗ꯭ꯔꯥ ꯉꯝꯃꯣꯏꯗ꯭ꯔꯥ ꯁꯤꯁꯨ ꯀꯣꯏꯁꯟ ꯑꯆꯧꯕ ꯑꯃꯅꯤ ꯍꯥꯏꯔꯤꯕ꯫ ꯑꯗꯨꯅ ꯍꯧꯖꯤꯛꯁꯦ ꯄꯣꯂꯤꯇꯤꯀꯦꯜ ꯔꯤꯑꯦꯂꯥꯏꯟꯃꯦꯟꯗ ꯀꯣꯡꯒ꯭ꯔꯦꯁ ꯄꯥꯔꯇꯤꯒꯤꯁꯨ ꯃꯈꯣꯏ ꯀꯅꯥꯒ ꯆꯠꯃꯤꯟꯅꯔꯒ ꯃꯈꯣꯏ ꯁꯔꯀꯥꯔ ꯁꯦꯝꯕ ꯌꯥꯒꯗꯒꯦ, ꯃꯈꯣꯏꯅ ꯁꯨꯗ꯭ꯔꯁꯨ ꯑꯇꯣꯞꯄ ꯌꯥꯎꯁꯜꯂꯒ ꯁꯔꯀꯥꯔ ꯁꯦꯝꯕ ꯌꯥꯒꯗꯒꯦ ꯍꯥꯏꯁꯤ ꯀꯥꯜꯀꯨꯂꯦꯁꯟꯁꯤ ꯀꯣꯡꯒ꯭ꯔꯦꯁꯀꯤꯁꯨ ꯍꯧꯖꯤꯛ ꯇꯧꯕ ꯗꯔꯀꯥꯔ ꯂꯩꯔꯦ ꯍꯥꯏꯔꯤꯕ, ꯃꯣꯏ ꯆꯠꯃꯤꯟꯅꯕ ꯌꯥꯕꯁꯦ꯫ ꯑꯗ BJP ꯔꯣꯝ ꯁꯥꯏꯠꯀꯤꯗꯤ ꯍꯧꯖꯤꯛꯀꯤ ꯑꯦꯂꯥꯏ ꯂꯩꯔꯤꯁꯤ BJP ꯏꯠꯁꯦꯜꯐꯁꯤꯒ NPFꯁꯤꯒ ꯑꯗꯨꯝ ꯃꯣꯏ NDAꯒꯤ ꯑꯦꯂꯥꯌꯟꯁ ꯑꯣꯏꯈ꯭ꯔꯦ, NPPꯁꯨ ꯑꯦꯂꯥꯌꯟꯁ ꯑꯣꯏꯈ꯭ꯔꯦ, ꯏꯚꯟ JDUꯁꯨ, ꯑꯩꯅ ꯂꯩꯖꯔꯤꯕ JDUꯁꯨ ꯑꯦꯂꯥꯌꯟꯁ ꯂꯩꯈ꯭ꯔꯦ꯫ ꯑꯗꯨꯅ BJPꯒꯤꯗꯤ ꯑꯦꯂꯥꯏꯁꯤ ꯃꯁꯤꯡ ꯌꯥꯝꯃꯤ ꯍꯥꯏꯔꯤꯕ꯫ ꯁꯄꯣꯁ BJPꯒꯤ ꯈꯔꯗ ꯀꯥꯔꯛꯑꯒꯁꯨ, ꯑꯦꯂꯥꯏꯁꯤꯡꯁꯤꯗ ꯌꯥꯝꯅ ꯀꯥꯔꯛꯑꯒꯗꯤ ꯃꯦꯖꯣꯔꯤꯇꯤ ꯂꯥꯛꯄꯒꯤ ꯑꯗꯨꯒꯤ ꯆꯥꯟꯁꯁꯤ ꯑꯗꯨꯝ ꯌꯥꯝ ꯂꯩ ꯍꯥꯏꯔꯤꯕ꯫ ꯑꯗꯨꯅ ꯉꯁꯥꯏꯒꯤ ꯀꯣꯡꯒ꯭ꯔꯦꯁꯅꯁꯨ ꯃꯁꯤ ꯑꯦꯂꯥꯏ ꯁꯦꯝꯕ, ꯑꯦꯂꯥꯏ ꯊꯤꯕꯁꯦ ꯃꯁꯤ ꯗꯔꯀꯥꯔ ꯑꯣꯏ꯫ ꯑꯗꯨꯅ ꯑꯗꯨꯕꯨ ꯀꯔꯤꯝꯇ ꯍꯥꯏꯕ ꯉꯝꯗꯦ꯫ ꯑꯗꯣ ꯍꯪ ꯑꯣꯏꯕ ꯑꯗꯨꯒꯨꯝꯕ ꯄꯥꯔꯂꯥꯃꯦꯟ, ꯍꯪ ꯑꯣꯏꯕ ꯑꯦꯁꯦꯝꯕ꯭ꯂꯤꯗꯤ ꯁꯣꯏꯗꯅ ꯂꯥꯛꯀꯅꯤ, ꯀꯅꯥꯝꯇ ꯃꯦꯖꯣꯔꯤꯇꯤ ꯐꯪꯉꯣꯏ꯫ ꯑꯗ ꯑꯦꯂꯥꯌꯟꯁ ꯁꯦꯝꯕ ꯍꯩꯕ ꯀꯥꯡꯕꯨꯅ ꯃꯊꯪꯒꯤ ꯄꯋꯥꯔꯗ ꯂꯥꯛꯀꯅꯤ ꯍꯥꯏꯗꯅ ꯃꯤꯔꯥꯖ, ꯑꯩ ꯑꯗꯨꯃꯥꯏꯅ ꯊꯝꯖꯒꯦ꯫ ꯀꯀꯥ, ꯁꯤꯗ ꯑꯩ ꯐꯣꯂꯣ ꯑꯞ ꯑꯃꯈꯛꯇꯪ ꯇꯧꯖꯍꯧꯒꯦ꯫ ꯉꯁꯥꯏꯒꯤ ꯄꯣꯂꯤꯇꯤꯀꯦꯜ ꯔꯤꯑꯦꯂꯥꯏꯟꯃꯦꯟꯒꯤ ꯃꯇꯥꯡꯗ ꯑꯩꯈꯣꯏꯒꯤ ꯀꯀꯥꯅ ꯊꯝꯕꯤꯔꯤꯕꯁꯦ, ꯑꯅꯧꯕ ꯄꯣꯂꯤꯇꯤꯀꯦꯜ ꯏꯀ꯭ꯋꯦꯁꯟ ꯑꯃ ꯂꯥꯛꯇꯥꯔꯒꯗꯤ BJPꯁꯤ ꯁ꯭ꯄ꯭ꯂꯤꯠ ꯇꯧꯕ ꯌꯥꯕꯒꯤ ꯑꯣꯏꯊꯣꯛꯄ, BJPꯗꯒꯤ MLA ꯃꯌꯥꯝ ꯑꯃ ꯆꯦꯟꯊꯣꯛꯈꯤꯕ ꯌꯥꯕꯒꯤ ꯑꯣꯏꯊꯣꯛꯄ, ꯍꯧꯖꯤꯛ ꯍꯧꯖꯤꯛ BJP ꯃꯁꯥꯃꯛꯁꯦ ꯁꯤꯡꯀꯤꯡ ꯁꯤꯞꯅꯤ ꯍꯥꯏꯕꯤꯔꯤ꯫ ꯅꯥꯀꯜ ꯑꯃꯔꯣꯝꯗ ꯑꯩꯈꯣꯏꯒꯤ ꯃꯅꯤꯄꯨꯔꯒꯤ ꯍꯥꯟꯅꯒꯤ ꯆꯤꯐ ꯃꯤꯅꯤꯁꯇꯔ ꯁꯨꯔꯦꯟ ꯕꯤꯔꯦꯟꯅ ꯍꯟꯗꯛ BJPꯒꯤ ꯐꯪꯁꯟ ꯑꯃꯗ ꯐꯣꯡꯗꯣꯛꯈꯤꯕ ꯋꯥꯐꯝꯁꯤ, BJPꯅ ꯅꯦꯛꯁ ꯏꯂꯦꯛꯁꯟꯗꯗꯤ ꯁꯤꯠ 40 ꯁꯦꯀ꯭ꯌꯣꯔ ꯇꯧꯕ ꯉꯝꯒꯅꯤ ꯍꯥꯏꯕꯒꯤ, ꯉꯁꯥꯏ ꯑꯩꯈꯣꯏꯅ ꯃꯦꯖꯤꯛ ꯅꯝꯕꯔꯗꯤ ꯇꯣꯛꯈ꯭ꯔꯒ, ꯑꯗꯨꯐꯥꯎ ꯍꯥꯏꯔꯤ, ꯀꯔꯤ ꯍꯥꯏꯕꯤꯅꯤꯡꯉꯤ? ꯃꯗꯨ ꯌꯥꯝ ꯔꯤꯌꯦꯂꯤꯁꯇꯤꯛ ꯑꯣꯏꯗꯦ ꯍꯥꯏꯇꯥꯔꯦ꯫ ꯔꯤꯌꯦꯂꯤꯁꯇꯤꯛ ꯑꯣꯏꯗꯦ ꯍꯥꯏꯗꯤ ꯃꯗꯨ ꯄ꯭ꯔꯤꯗꯤꯛꯁꯟꯗꯣ, ꯃꯗꯨ ꯈꯤꯇꯪ ꯔꯤꯌꯦꯂꯤꯁꯇꯤꯛ ꯑꯣꯏꯗꯦ꯫ ꯀꯩꯅꯣ ꯍꯥꯏꯗꯤ MP ꯏꯂꯦꯛꯁꯟꯗ ꯍꯥꯏꯗꯤ ꯀꯣꯡꯒ꯭ꯔꯦꯁꯀꯤ MP ꯑꯅꯤꯃꯛ ꯂꯣꯏ ꯀꯥꯈ꯭ꯔꯦꯗꯅꯀꯣ꯫ ꯑꯗꯨꯅ BJPꯅ 40ꯒ ꯍꯜꯂꯛꯀꯅꯤ ꯍꯥꯏꯁꯤꯗꯤ ꯀꯔꯤ ꯍꯥꯏꯅꯤ, ꯀꯔꯤ ꯕꯦꯁꯤꯁꯇ ꯍꯥꯏꯔꯤꯕꯁꯦ ꯀꯣꯏꯁꯟ ꯑꯃ ꯍꯪꯅꯤꯡꯉꯥꯏ ꯂꯩ ꯍꯥꯏꯔꯤꯕ꯫ ꯑꯗ ꯃꯅꯤꯄꯨꯔꯒꯤ ꯂꯩꯕ ꯄ꯭ꯔꯖꯥ ꯃꯌꯥꯝꯁꯤꯡꯁꯤꯅ BJPꯁꯤ ꯄꯦꯟꯗꯕ, ꯔꯤꯖꯦꯛ ꯇꯧꯔꯛꯄꯒꯤ ꯃꯔꯛꯁꯤꯗ ꯁꯨꯃꯥꯏꯅ ꯇꯧꯅ ꯍꯥꯏꯕꯁꯦ, ꯃꯁꯤ ꯈꯤꯇꯪ ꯔꯤꯌꯦꯂꯤꯁꯇꯤꯛ ꯑꯣꯏꯗꯦ ꯍꯥꯏꯅ ꯑꯩ ꯑꯗꯨꯝ ꯂꯧꯊꯣꯛꯑꯒ ꯂꯩꯃꯧꯕꯗꯣ ꯀꯥꯕ ꯌꯥꯏ꯫ ꯑꯗꯨ ꯈꯔ ꯔꯤꯌꯦꯂꯤꯁꯇꯤꯛ ꯑꯣꯏꯗꯦ ꯍꯥꯏꯅ ꯑꯗꯨꯃꯥꯏꯅ ꯊꯝꯖꯒꯦ꯫ ꯌꯥꯏ꯫ ꯑꯣꯀꯦ꯫ ꯑꯣꯀꯦ, ꯈꯔ ꯔꯤꯌꯦꯂꯤꯁꯇꯤꯛ ꯑꯣꯏꯗꯦꯅ ꯑꯩꯈꯣꯏꯒꯤ ꯍꯥꯏꯕꯤꯔꯤ꯫ ꯑꯗꯨ ꯍꯧꯖꯤꯛ ꯍꯧꯖꯤꯛꯇꯤ JDUꯒ BJPꯒꯁꯤ ꯆꯨꯡꯁꯤꯟꯅꯕ ꯒꯚꯔꯟꯃꯦꯟ ꯑꯃꯅꯤ, ꯁꯦꯟꯇꯔꯗꯁꯨ ꯁꯦꯝꯃꯤꯕ, ꯁ꯭ꯇꯦꯠꯇꯁꯨ꯫ ꯑꯦꯅꯤꯋꯦ, ꯑꯩ ꯏꯌꯥꯝꯕ ꯔꯕꯤꯗ ꯑꯃꯨꯛ